and style. If I am not mistaken, ꯁꯣꯛ 2010 ꯀꯣ, 2010ꯗ best best makeup, best makeup artist ꯍꯥꯏ ꯑꯩꯈꯣꯏ ꯃꯅꯤꯄꯨꯔ ꯐꯤꯂꯝ ꯏꯟꯗꯁꯇ꯭ꯔꯤꯒꯤ ꯑꯣꯏꯅꯀꯣ ꯐꯪꯈꯤꯕꯅꯤ꯫ ꯑꯗꯣ ꯃꯔꯨꯑꯣꯏꯅ ꯐꯤꯂꯝꯒꯤ ꯂꯥꯏꯟꯁꯤꯗꯅꯦ, ꯐꯤꯂꯝꯒꯤ ꯑꯣꯏꯕ ꯑꯦꯛꯁꯄꯤꯔꯤꯌꯦꯟꯁ ꯍꯥꯏꯇꯥꯔꯦ, film artist or film actor ꯑꯦꯛꯇ꯭ꯔꯦꯁꯁꯤꯡꯗ ꯀꯦꯕꯒꯤ ꯃꯑꯣꯡꯁꯦ ꯍꯥꯏꯐꯦꯠꯇꯪ ꯊꯝꯕꯤꯌꯨ꯫ ꯑꯣꯀꯦ꯫ ꯑꯩꯅ ꯍꯦꯛ ꯍꯧꯔꯛꯄ ꯑꯩꯒꯤ ꯐꯥꯔꯁ ꯃꯅꯤꯄꯨꯔ ꯗꯤꯖꯤꯇꯦꯜ ꯐꯤꯂꯝꯁꯤ ꯃꯩꯔꯤ ꯂꯛꯇ ꯍꯥꯏꯔꯤꯕ ꯐꯤꯂꯝ ꯑꯁꯤꯅꯤꯀꯣ꯫ ꯃꯇꯝꯗꯨꯗ ꯑꯩ ꯀꯩꯅꯣꯅꯤ, 2004, 2002, 3 ꯑꯗꯥꯏ ꯑꯣꯏꯔꯝꯅꯤ ꯑꯩꯅ ꯀꯩꯅꯣ ꯍꯧꯔꯛꯈꯤꯕꯁꯦꯀꯣ꯫ ꯑꯗꯨꯋꯥꯏꯗꯒꯤ ꯍꯧꯔꯛꯈ꯭ꯔꯦ꯫ ꯑꯗꯨꯕꯨ ꯃꯇꯝꯗꯨꯗꯒꯤ ꯊꯦꯡꯅꯔꯛꯄ ꯑꯥꯔꯇꯤꯁ, ꯗꯥꯏꯔꯦꯛꯇꯔ ꯍꯧꯖꯤꯛ ꯐꯥꯎꯗ ꯂꯣꯏꯅꯔꯛꯄꯁꯤꯗ ꯈꯦꯠꯅꯕꯗꯤ ꯑꯗꯨꯃꯛ ꯂꯩꯒꯅꯤ꯫ ꯃꯤꯁꯦ ꯆꯞ ꯃꯥꯟꯅꯧꯗꯤ ꯌꯥꯗꯦ, ꯅꯠꯇ꯭ꯔꯥ? ꯑꯗꯨꯅ ꯃꯇꯝꯗꯨꯗ ꯄꯥꯏꯈꯤꯕ ꯃꯦꯇꯔꯤꯌꯦꯜꯗꯨꯒ ꯍꯧꯖꯤꯛꯀꯁꯨ ꯌꯥꯝ ꯊꯤꯅ ꯈꯦꯠꯅꯔꯦ꯫ ꯈꯦꯠꯅꯔꯦꯕ꯫ ꯃꯇꯝꯗꯨꯗ ꯄꯥꯏꯔꯝꯃꯤꯕ ꯃꯦꯇꯔꯤꯌꯦꯜꯁꯤꯗꯤ ꯑꯐꯪ ꯑꯐꯪꯕ, ꯑꯗꯒꯤ ꯀꯔꯝꯕ ꯄꯣꯠꯅ ꯍꯦꯟꯅ ꯀ꯭ꯋꯥꯂꯤꯇꯤ ꯂꯩ ꯈꯪꯄꯣꯠꯇꯦ꯫ ꯄꯦꯟꯀꯦꯛꯅꯒ ꯀꯦꯔꯛꯑꯦ꯫ ꯃꯇꯝꯗꯨꯗ ꯄꯦꯟꯀꯦꯛ ꯍꯥꯏꯁꯦ ꯆꯨꯝꯅꯒꯤ ꯑꯩꯈꯣꯏ ꯈꯨꯠꯁꯥ ꯇꯩꯅꯅꯕ ꯄꯣꯠ ꯑꯣꯏꯔꯝꯃꯦ꯫ ꯍꯧꯖꯤꯛꯀꯥꯟꯗꯗꯤ ꯈꯪꯉꯛꯑꯀꯥꯟꯗꯗꯤ ꯌꯥꯝ ꯅꯣꯛꯅꯤꯡꯈ꯭ꯔꯖꯥꯠꯅꯤ꯫ ꯃꯥꯅꯤ꯫ ꯃꯇꯝꯗꯨꯗ ꯄꯦꯟꯀꯦꯛꯁꯤꯅꯒ ꯀꯦꯔꯛꯑꯦꯕ꯫ ꯀꯦꯕꯁꯤꯗ ꯄꯦꯟꯀꯦꯛꯁꯤ ꯌꯥꯝ ꯍꯣꯡꯕ ꯄꯣꯠꯁꯛ ꯑꯃꯈꯛꯅꯤ꯫ ꯑꯗꯨꯕꯨ ꯐꯤꯂꯝ ꯑꯁꯤꯁꯨ ꯃꯇꯝ ꯃꯇꯝꯒꯤ ꯃꯇꯨꯡ ꯏꯟꯅ ꯁꯨꯝ ꯆꯥꯎꯈꯠꯂꯛꯑꯕꯅꯤꯅ ꯑꯥꯔꯇꯤꯁ ꯑꯁꯦ ꯅꯨꯡꯇꯤꯒꯤ ꯐꯥꯎꯟꯗꯦꯁꯟ ꯃꯦꯀꯞꯇꯣ ꯇꯧꯗꯣꯏꯅꯤꯅ ꯃꯥꯅꯤ꯫ ꯃꯤꯒꯤ ꯃꯃꯥꯏꯁꯦ ꯁꯣꯛꯂꯛꯄ ꯍꯥꯏꯕ ꯑꯃ ꯂꯩ꯫ ꯄꯦꯟꯀꯦꯛ ꯍꯥꯏꯔꯤꯕ ꯄꯣꯠꯁꯤ ꯁꯣꯐ ꯑꯣꯏꯕ ꯄꯣꯠ ꯅꯠꯇꯦ, ꯗ꯭ꯔꯥꯏ ꯑꯣꯏꯕ ꯄꯣꯠꯅꯤꯅ, ꯃꯥꯏ ꯏꯁꯤꯡ ꯇꯧꯔꯒ ꯁꯤꯖꯤꯟꯅꯕ ꯄꯣꯠꯅꯤꯅ, ꯅꯨꯡꯇꯤꯒꯤ ꯑꯗꯨꯅ ꯇꯩꯔꯛ ꯇꯥꯔꯗꯤ ꯑꯥꯔꯇꯤꯁꯀꯤ ꯁ꯭ꯀꯤꯟꯗ ꯌꯥꯝ ꯊꯤꯅ ꯀꯩꯅꯣ ꯁꯣꯛꯂꯛꯄꯒꯤ ꯀꯟꯗꯤꯁꯟ ꯂꯩꯌꯦꯕ꯫ ꯈꯨꯏꯖꯜꯂꯛꯄ, ꯎꯔꯤꯡ ꯊꯣꯛꯂꯛꯄ, ꯑꯗꯨꯒꯨꯝꯕ ꯃꯈꯜ ꯃꯈꯜ ꯊꯣꯛꯂꯛꯄꯒꯤ ꯆꯥꯟꯁ ꯋꯥꯡꯉꯦ ꯍꯥꯏꯇꯥꯔꯦ꯫ ꯑꯗꯨꯅ ꯑꯩꯈꯣꯏꯅ ꯆꯥꯎꯈꯠꯂꯛꯄꯒꯤ ꯃꯇꯨꯡ ꯏꯟꯅ ꯃꯇꯝꯗꯨꯗ ꯇꯧꯔꯝꯕ ꯃꯦꯇꯔꯤꯌꯦꯜ ꯃꯌꯥꯝꯗꯨꯁꯨ ꯍꯧꯖꯤꯛꯀ ꯈꯦꯠꯅꯔꯦ꯫ ꯍꯧꯖꯤꯛꯇꯤ ꯑꯥꯔꯇꯤꯁ ꯑꯃꯗ ꯀꯦꯗꯣꯔꯤꯕ ꯐꯥꯎꯟꯗꯦꯁꯟꯁꯦ ꯑꯗꯨꯛꯀꯤ ꯃꯇꯤꯛ ꯑꯇꯥꯡꯕ ꯄꯣꯠ ꯄꯥꯏꯗꯕ ꯌꯥꯗꯦ꯫ ꯀꯩꯅꯣꯗ ꯅꯨꯡꯇꯤꯒꯤ ꯇꯩꯗꯣꯔꯤꯕꯅꯤꯅ, ꯅꯨꯡꯇꯤꯒꯤ ꯀꯦꯃꯦꯔꯥ ꯃꯃꯥꯡ, ꯂꯥꯏꯠ ꯃꯃꯥꯡ, ꯁꯟ ꯅꯨꯡꯁꯥ ꯃꯉꯥꯜꯗ ꯊꯣꯛꯇꯣꯏꯅꯤꯅ, ꯄ꯭ꯔꯥꯏꯃꯔ ꯐꯖꯅ ꯁꯤꯖꯤꯟꯅꯗꯕ ꯌꯥꯗꯦ, ꯁꯟ ꯄ꯭ꯔꯣꯇꯦꯛꯁꯟ ꯌꯥꯎꯕ, UV protection ꯌꯥꯎꯕ ꯀꯩꯅꯣ ꯁꯤꯖꯤꯟꯅꯗꯕ ꯌꯥꯗꯦ ꯐꯥꯎꯟꯗꯦꯁꯟ꯫ ꯑꯗꯨꯅ ꯍꯧꯖꯤꯛꯇꯤ ꯑꯇꯥꯡ ꯑꯇꯥꯡꯕ ꯄꯣꯠꯁꯦ ꯑꯗꯨꯝ ꯄꯥꯏꯔꯦ ꯍꯥꯏꯇꯥꯔꯦ꯫ ꯑꯗꯨꯒ ꯃꯇꯝꯗꯨꯗ ꯅꯝꯈꯤꯕ ꯐꯤꯂꯝ ꯈꯨꯅꯝꯒꯁꯨ ꯍꯧꯖꯤꯛꯀꯁꯨ ꯑꯗꯨꯝ ꯈꯦꯠꯅꯔꯦ꯫ ꯑꯗꯨꯅ ꯂꯣꯏꯅꯔꯛꯄꯗꯁꯨ ꯑꯗꯨꯝ ꯈꯦꯠꯅꯕ ꯑꯗꯨꯃꯛ ꯂꯩꯒꯅꯤ꯫ ꯑꯗꯨꯒ ꯐꯤꯂꯝꯁꯤꯁꯨ ꯑꯗꯨꯝ ꯑꯍꯣꯡꯕ ꯅꯥꯏ ꯍꯥꯏꯇꯥꯔꯦ꯫ ꯑꯗꯨꯕꯨ ꯇꯧꯕꯇꯕꯨ ꯐꯤꯂꯝ ꯑꯁꯦ ꯑꯩꯈꯣꯏꯅ ꯍꯧꯔꯛꯄꯗꯨꯒ ꯍꯧꯖꯤꯛꯀꯗꯤ ꯑꯗꯨꯃꯛ ꯈꯦꯠꯅꯕ ꯂꯩꯔꯤꯁꯤ ꯀꯔꯤꯝꯇ ꯅꯠꯇꯦ꯫ ꯉꯁꯥꯏꯒꯤ ꯄꯩꯁꯥ ꯅꯨꯡꯁꯥꯗ ꯑꯣꯏꯔꯣ, ꯃꯇꯝꯗꯨꯗꯗꯤ ꯌꯥꯝ ꯆꯪꯉꯝꯗꯦ꯫ ꯃꯥꯅꯦ꯫ ꯍꯧꯖꯤꯛꯇꯤ ꯌꯥꯝ ꯆꯪꯉꯦ꯫ ꯐꯤꯂꯝ ꯑꯃ ꯅꯝꯕꯗ ꯍꯧꯖꯤꯛꯇꯤ ꯑꯩꯈꯣꯏ ꯃꯔꯨ ꯑꯣꯏꯅ ꯒ꯭ꯂꯦꯃꯔ, ꯃꯌꯥꯝꯅ ꯌꯦꯡꯅꯤꯡꯉꯤꯁꯦ꯫ ꯒ꯭ꯂꯦꯃꯔ, ꯗ꯭ꯔꯦꯁ ꯅꯨꯡ, ꯃꯥꯅꯦ꯫ ꯗ꯭ꯔꯦꯁꯇ ꯄꯩꯁꯥ ꯍꯧꯖꯤꯛ ꯀꯩꯅꯣ ꯇꯧꯔꯦ, ꯗ꯭ꯔꯦꯁꯇ ꯗꯤꯄꯦꯟ ꯇꯧꯔꯦ, ꯑꯗꯩ ꯋꯥꯔꯤ ꯄꯔꯤꯡꯗꯁꯨ ꯗꯤꯄꯦꯟ ꯇꯧꯔꯦ꯫ ꯑꯗꯨ ꯃꯊꯛꯇ ꯏꯀ꯭ꯋꯤꯞꯃꯦꯟꯁꯤꯡ ꯋꯥꯏꯔꯤꯕ ꯅꯝꯕꯔ 1 ꯏꯀ꯭ꯋꯤꯞꯃꯦꯟꯁꯤꯡꯁꯤ ꯄꯩꯁꯥ ꯌꯥꯝ ꯊꯤꯅ ꯆꯪꯉꯦ꯫ ꯀꯩꯅꯣ ꯍꯥꯏꯀꯥꯟꯗ ꯏꯀ꯭ꯋꯤꯞꯃꯦꯟ ꯊꯥꯗꯔꯤꯈꯩ ꯆꯪꯉꯤꯈꯩ ꯐꯖꯩ ꯐꯤꯂꯝꯁꯨ, ꯑꯗꯩ ꯌꯦꯡꯕꯗꯁꯨ ꯔꯤꯖꯟꯁꯨ ꯐꯖꯕ꯫ ꯑꯗꯨꯅ ꯑꯗꯨꯒꯨꯝꯕ ꯃꯌꯥꯝꯗꯣ ꯆꯪꯕ ꯍꯦꯜꯂꯛꯄ ꯍꯥꯏꯇꯥꯔꯦ꯫ ꯑꯗꯣ ꯃꯔꯨꯑꯣꯏꯅ ꯑꯩꯈꯣꯏꯒꯤ ꯃꯅꯤꯄꯨꯔ, ꯑꯩꯈꯣꯏꯒꯤ ꯐꯤꯂꯝ ꯏꯟꯗꯁꯇ꯭ꯔꯤ ꯀꯣ, ꯐꯤꯂꯝꯒꯤ ꯂꯥꯏꯟꯗ ꯍꯥꯏꯐꯦꯠ ꯅꯩꯅꯖꯕ ꯃꯇꯝꯗ, ꯑꯩꯈꯣꯏꯒꯤ ꯃꯦꯀꯞ ꯑꯥꯔꯇꯤꯁ ꯑꯃ ꯑꯣꯏꯅ ꯐꯤꯂꯝꯒꯤ ꯑꯩꯈꯣꯏꯒꯤ ꯑꯦꯛꯇꯔ ꯑꯦꯛꯇ꯭ꯔꯦꯁ ꯀꯦꯕꯁꯦ ꯑꯩꯈꯣꯏ ꯋꯦꯗꯤꯡꯁꯨ ꯑꯗꯨꯝ ꯁꯣꯏꯗꯅ ꯈꯦꯠꯅꯔꯝꯒꯅꯤ, ꯃꯈꯣꯏꯒꯤꯅ ꯑꯃꯨꯛ ꯀꯃꯥꯏꯅ ꯇꯧꯕꯅꯣ? ꯑꯗꯨꯗꯤ ꯌꯥꯝ ꯊꯤ ꯈꯦꯠꯅꯔꯦ꯫ ꯑꯩꯅ ꯉꯁꯥꯏ ꯍꯥꯏꯈꯤꯕꯗꯣ, ꯐꯤꯂꯝ ꯇꯥꯏꯞꯁ ꯑꯣꯐ ꯃꯦꯀꯞꯇꯣ, ꯐꯤꯂꯝ ꯃꯦꯀꯞ, ꯑꯗꯒꯤ ꯀꯦꯔꯦꯛꯇꯔ ꯃꯦꯀꯞ, ꯑꯗꯒꯤ ꯕ꯭ꯔꯥꯏꯗꯦꯜ ꯃꯦꯀꯞ, ꯁ꯭ꯇꯦꯖ ꯃꯦꯀꯞ ꯀꯥꯏꯅ ꯂꯩꯈꯤꯗꯣ, ꯉꯁꯥꯏ ꯄꯨꯔꯥ ꯇꯣꯉꯥꯟꯗꯣꯏꯅꯦ ꯑꯃꯨꯛ꯫ ꯐꯤꯂꯝ ꯃꯦꯀꯞ ꯍꯥꯏꯁꯤꯅ ꯄꯨꯔꯥ ꯇꯣꯇꯦꯜꯂꯤ ꯄꯨꯔꯥ ꯀꯩꯅꯣꯅꯦꯕ, ꯅꯦꯆꯔꯦꯜ ꯋꯤꯠ ꯑꯩꯈꯣꯏꯒꯤ ꯀꯦꯃꯦꯔꯥꯗ ꯊꯣꯛꯂꯛꯄ ꯃꯇꯝꯗ ꯗꯦ ꯇꯥꯏꯝꯗ ꯑꯩꯅ ꯂꯩꯔꯤꯕ ꯂꯥꯏꯐ ꯁ꯭ꯇꯥꯏꯜꯁꯦ ꯎꯍꯟꯗꯣꯏꯅꯦꯕ꯫ ꯑꯗꯨ ꯑꯣꯏ ꯇꯥꯔꯗꯤ ꯑꯩꯅ ꯗꯦ ꯇꯥꯏꯝꯗ ꯁꯄꯣꯁ ꯑꯩ ꯆꯥꯛꯈꯨꯝꯗ ꯆꯥꯛ ꯊꯣꯡꯕꯩ ꯁꯤꯟ ꯑꯃ ꯅꯝꯃꯦ ꯍꯥꯏ ꯈꯜꯂꯣ, ꯑꯗꯨꯗ ꯑꯩꯅ ꯂꯤꯞꯁꯇꯤꯛ ꯉꯁꯪ ꯉꯥꯡ ꯇꯩꯁꯜꯂ ꯑꯥꯏꯕ꯭ꯔꯣ ꯃꯨꯁꯤꯟ ꯃꯨꯔꯦ ꯁꯥꯏꯟꯒ ꯇꯧꯔꯒ ꯊꯣꯡꯉꯨꯔꯒꯗꯤ ꯂꯩꯔꯤꯕ ꯌꯨꯝꯗꯨꯅ ꯑꯃꯨꯛ ꯁꯦꯒꯥꯏꯕꯅꯤ ꯍꯥꯏꯔꯣ, ꯑꯃꯨꯛ ꯂꯨꯈ꯭ꯔꯥꯕꯤ ꯃꯆꯥꯅꯤ ꯑꯩ ꯁꯥꯏꯁꯦ ꯍꯥꯏꯔꯣ꯫ ꯑꯗꯨꯅꯤ ꯃꯥꯅ ꯆꯥꯛ ꯊꯣꯡꯕ ꯃꯇꯝꯗꯨꯗ ꯃꯤꯠ ꯅꯥ ꯃꯨꯁꯤꯟ ꯃꯨ ꯌꯦꯛꯑꯒ ꯁꯥꯏꯅ ꯊꯣꯡꯒꯠꯂꯨꯔꯗꯤ ꯀꯩꯅꯣ ꯃꯦꯀꯞꯁꯦ ꯑꯗꯨꯝ ꯑꯩꯈꯣꯏꯗ ꯑꯗꯨꯝ ꯀꯝꯄ꯭ꯂꯦꯟ ꯂꯥꯛꯑꯦꯕ꯫ ꯃꯦꯀꯞꯇꯁꯨ ꯑꯌꯥꯝꯕ ꯗꯤꯄꯦꯟ ꯇꯧꯋꯦꯕ꯫ ꯃꯤ ꯀꯦꯔꯦꯛꯇꯔ ꯑꯃꯒꯤ ꯀꯩꯅꯣ ꯍꯥꯏꯁꯦ ꯃꯦꯀꯞꯇꯁꯨ ꯀꯦꯔꯦꯛꯇꯔ ꯁ꯭ꯇꯗꯤꯁꯤꯁꯨ ꯌꯥꯝ ꯏꯝꯄꯣꯔꯇꯦꯟ ꯑꯣꯏ꯫ ꯏꯝꯄꯣꯔꯇꯦꯟ ꯑꯣꯏꯌꯦ꯫ ꯑꯩ ꯀꯦꯔꯦꯛꯇꯔ ꯈꯪꯗꯣꯏꯅꯦ꯫ ꯑꯥꯔꯇꯤꯁꯁꯤꯒꯤ ꯀꯦꯔꯦꯛꯇꯔꯁꯦ ꯀꯔꯤꯅꯣ ꯍꯥꯏꯕꯁꯦ ꯃꯦꯀꯞ ꯑꯥꯔꯇꯤꯁ ꯑꯩꯅ ꯈꯪꯒꯗꯣꯏꯅꯦ꯫ ꯑꯗꯨ ꯈꯪꯗꯅ ꯄꯪꯀꯦ ꯀꯦꯕ ꯌꯥꯗꯦꯕ꯫ ꯃꯥ ꯀꯔꯤꯅꯣ ꯁꯥꯗꯣꯔꯤꯁꯤ, ꯍꯥꯏ ꯐꯦꯃꯤꯂꯤꯔꯥ, ꯑꯗꯒꯤ ꯅꯣꯔꯃꯦꯜꯂꯥ, ꯅꯠꯇ꯭ꯔꯒꯅ ꯌꯥꯝꯅ ꯂꯥꯏꯔꯕ ꯀꯩꯅꯣꯔꯥ, ꯁꯤꯒꯨꯝꯕꯁꯦ ꯈꯪꯗꯣꯏꯅꯦꯕ꯫ ꯅꯨꯄꯤꯁꯤ ꯌꯥꯝ ꯀꯦꯒꯟꯕ ꯄꯥꯝꯕ ꯃꯤꯔꯥ, ꯂꯥꯏꯔꯒꯁꯨ ꯉꯁꯥꯏꯒꯤ ꯌꯥꯝ ꯄꯤꯖꯥꯗꯒ ꯇꯧꯔꯤꯗꯣ, ꯂꯥꯏꯔꯗꯤ ꯂꯥꯏꯔꯔꯒ ꯌꯥꯝ ꯒ꯭ꯂꯦꯃꯔꯅꯤ ꯅꯨꯄꯤꯗꯨꯅ ꯄꯥꯝꯃꯤꯁꯦ꯫ ꯃꯥꯒ ꯆꯨꯅꯅ ꯑꯗꯨꯝ ꯀꯦꯔꯤꯅꯦꯕ ꯄꯣꯠꯁꯦ꯫ ꯉꯁꯥꯏꯒꯤ ꯄꯤꯖꯥ ꯍꯥꯏꯁꯤꯗꯤ ꯌꯥꯝ ꯂꯥꯏꯔꯕꯤ ꯀꯩꯅꯣꯅꯦꯕ, ꯅꯨꯄꯤ ꯑꯃꯅꯦꯕ꯫ ꯑꯁꯦꯡꯕ ꯐꯦꯃꯤꯂꯤꯗꯗꯤ ꯃꯥꯁꯦ ꯑꯗꯨꯛꯀꯤ ꯃꯇꯤꯛ ꯑꯆꯥꯎꯔꯝ ꯄꯥꯝꯕ, ꯂꯛꯖꯔꯤ ꯁꯤꯒꯨꯝꯕꯒꯤ ꯀꯩꯅꯣꯁꯤꯗ, ꯏꯊꯩꯔꯥꯟꯁꯤꯗ ꯂꯩꯍꯟꯕꯒꯤ ꯀꯩꯅꯣꯅꯤꯅ, ꯃꯥꯒꯤ ꯀꯩꯅꯣꯁꯤꯗꯗꯤ ꯑꯗꯨꯝ ꯀꯦꯕꯗ ꯑꯩꯈꯣꯏꯅ ꯌꯦꯡꯉ ꯌꯦꯡꯉ ꯀꯦꯗꯣꯏꯅꯦꯕ꯫ ꯑꯗꯨ ꯑꯣꯏꯇꯥꯔꯁꯨ ꯐꯤꯂꯝ ꯑꯁꯤꯗ ꯔꯤꯌꯦꯂꯤꯇꯤꯒ ꯅꯛꯁꯟꯅꯍꯟꯕꯅꯤꯅ ꯆꯥꯛ ꯊꯣꯡꯕ ꯃꯇꯝꯗ ꯑꯩꯈꯣꯏ ꯅꯣꯔꯃꯦꯜ ꯅꯨꯄꯤ ꯑꯃꯅ ꯅꯨꯡꯗꯥꯡ ꯑꯃꯗ ꯆꯥꯛ ꯊꯣꯡꯕꯗ ꯀꯩꯁꯨ ꯃꯃꯥꯏ ꯃꯌꯥꯝ ꯀꯦꯔꯒꯗꯤ ꯊꯣꯡꯅꯗꯦꯗꯅ꯫ ꯑꯗꯨꯝ ꯏꯆꯝ ꯆꯝꯅ ꯊꯣꯡꯗꯣꯏꯅꯤ꯫ ꯑꯗꯨꯒꯤ ꯄꯣꯠꯇꯣ ꯎꯍꯟꯗꯣꯏꯅꯦꯕ꯫ ꯑꯗꯨ ꯑꯣꯏꯇꯥꯔꯗꯤ ꯑꯩꯈꯣꯏꯅ ꯐꯤꯂꯝ ꯃꯦꯀꯞ ꯍꯥꯏꯕꯁꯤꯗ ꯀꯦꯔꯦꯛꯇꯔ ꯑꯦꯅꯥꯂꯥꯏꯁ ꯇꯧꯕ ꯌꯥꯝ ꯗꯔꯀꯥꯔ ꯂꯩ꯫ ꯑꯗꯨꯒ ꯃꯩꯒꯤ ꯀꯩꯅꯣ ꯇꯩꯕ ꯃꯇꯝꯗꯁꯨ ꯐꯥꯎꯟꯗꯦꯁꯟ ꯀꯩꯅꯣꯁꯦ, ꯀꯂꯔ ꯇꯣꯟꯁꯦ ꯌꯥꯝ ꯈꯪꯕꯤꯕ ꯗꯔꯀꯥꯔ ꯂꯩꯕ ꯍꯥꯏꯇꯥꯔꯦ, ꯑꯥꯔꯇꯤꯁꯀꯤ ꯁ꯭ꯀꯤꯟ ꯇꯣꯟꯒ꯫ ꯌꯥꯝ ꯅꯨꯡꯉꯥꯏꯖꯩ꯫ ꯍꯧꯖꯤꯛꯇꯤ ꯑꯩꯈꯣꯏꯒꯤ ꯀꯦꯕ ꯃꯧꯕꯁꯦ ꯑꯗꯨꯛꯀꯤ ꯃꯇꯤꯛ ꯄꯥꯝꯅꯔꯦ, ꯑꯗꯨꯒ ꯃꯌꯥꯝ ꯑꯃꯁꯨ ꯃꯁꯥꯅ ꯚꯣꯂꯨꯟꯇꯔꯤꯂꯤ ꯍꯥꯏꯔꯤꯕ ꯂꯥꯏꯟꯁꯤꯗ ꯕ꯭ꯌꯨꯇꯤꯁꯤꯌꯟ ꯑꯣꯏꯒꯦ, ꯃꯦꯀꯞ ꯑꯥꯔꯇꯤꯁ ꯑꯣꯏꯒꯦ, ꯇ꯭ꯔꯥꯟꯁꯖꯦꯟꯗꯔ ꯈꯛ ꯅꯠꯇꯅ ꯍꯥꯏꯇꯥꯔꯦꯀꯣ, ꯌꯥꯝ ꯂꯥꯛꯑꯦ ꯅꯨꯄꯤ ꯑꯣꯏꯕꯤꯁꯤꯡꯁꯨ ꯃꯌꯥꯝ ꯑꯃ ꯂꯥꯛꯑꯦ꯫ ꯁꯤꯒꯤ ꯇ꯭ꯔꯦꯟꯁꯦ ꯆꯠꯅꯔꯤ꯫ ꯑꯗꯨꯒ ꯖꯦꯅꯤ ꯈꯨꯔꯥꯏꯒꯤ ꯑꯩꯈꯣꯏ ꯏꯟꯁꯇꯤꯇ꯭ꯌꯨꯠ ꯍꯥꯡꯉꯦ ꯍꯥꯏꯕꯁꯨ ꯑꯩꯈꯣꯏꯅ ꯇꯥꯖꯔꯕꯅꯤ꯫ ꯑꯗꯨꯅ ꯏꯟꯁꯇꯤꯇ꯭ꯌꯨꯠꯁꯤ ꯑꯩꯈꯣꯏꯒꯤ ꯁꯤꯗ ꯂꯝ, ꯑꯩꯈꯣꯏ ꯌꯨꯝꯁꯤꯗꯃꯛ ꯍꯥꯡꯕꯤꯔꯤꯔꯥ, ꯏꯟꯁꯇꯤꯇ꯭ꯌꯨꯠꯁꯤꯗ ꯁꯥꯇ꯭ꯔ ꯀꯌꯥꯃꯨꯛ ꯂꯩꯕꯒꯦ ꯍꯥꯏꯕꯗꯣ ꯑꯗꯨꯒꯤ ꯃꯇꯥꯡꯗꯁꯨ ꯈꯔ ꯈꯪꯖꯒꯦ꯫ ꯀꯦꯕ ꯈꯣꯠꯄꯒꯤ ꯂꯥꯏꯟꯁꯤ ꯇ꯭ꯔꯥꯟꯁꯖꯦꯟꯗꯔ ꯈꯛꯇꯪꯅ ꯇꯧꯒꯅꯤ ꯍꯥꯏꯕ ꯂꯩꯇꯦ, ꯇꯧꯒꯗꯕꯅꯤ ꯍꯥꯏꯕ ꯂꯩꯇꯦ꯫ ꯇꯁꯦꯡꯅ ꯁꯤ ꯅꯨꯄꯤ ꯃꯆꯥ ꯑꯗꯨꯝ ꯅꯨꯄꯥ ꯃꯆꯥ ꯁꯤꯒꯨꯝꯕꯁꯨ ꯑꯗꯨꯝ ꯇꯧꯕ ꯌꯥꯏ꯫ ꯀꯩꯅꯣ ꯍꯥꯏꯀꯥꯟꯗ ꯁꯤꯗꯤ ꯈꯨꯠꯁꯥꯒꯤ ꯊꯕꯛꯅꯤ꯫ ꯈꯨꯠꯁꯥ ꯍꯥꯏꯁꯦ ꯊꯋꯥꯏ ꯌꯥꯎꯕ, ꯑꯩꯒꯤ ꯍꯣꯠꯅꯕ, ꯁ꯭ꯇ꯭ꯔꯒꯜ ꯑꯃ ꯌꯥꯎꯔꯒ ꯑꯗꯨꯝ ꯂꯣꯏ ꯃꯥꯏ ꯄꯥꯛꯀꯅꯤ, ꯁꯛꯁꯦꯁ ꯑꯣꯏꯒꯅꯤ꯫ ꯑꯗꯨꯅ ꯑꯩꯅ ꯁꯤꯒꯤ ꯏꯟꯁꯇꯤꯇ꯭ꯌꯨꯠꯁꯦ ꯑꯩꯈꯣꯏꯗꯤ ꯆꯍꯤꯗꯣ ꯁꯨꯝ ꯌꯥꯝꯁꯤꯟꯈ꯭ꯔꯒꯁꯨ ꯀꯩꯅꯣ ꯇꯧꯗꯅꯕ ꯑꯩꯒꯤ ꯑꯐ ꯑꯐꯕ ꯑꯉꯥꯡ ꯁꯦꯝꯒꯠꯄ ꯑꯁꯤ ꯑꯩꯒꯤ ꯏꯊꯧꯅꯤ ꯍꯧꯖꯤꯛꯇꯤ꯫ ꯑꯗꯨꯅ ꯁꯤꯒꯨꯝꯕ ꯏꯟꯁꯇꯤꯇ꯭ꯌꯨꯠꯁꯦ ꯍꯥꯡꯉꯒ ꯑꯩ ꯑꯐꯕ ꯑꯉꯥꯡ ꯃꯌꯥꯝ ꯑꯃ ꯁꯦꯝꯕꯤꯕ ꯍꯥꯏꯕꯁꯤ ꯑꯩ ꯄꯥꯝꯖꯕꯒꯤꯗꯃꯛ ꯏꯟꯁꯇꯤꯇ꯭ꯌꯨꯠꯁꯦ ꯍꯥꯡꯖꯕꯅꯤ꯫ ꯇꯧꯕꯇꯕꯨ ꯑꯩ ꯏꯟꯁꯇꯤꯇ꯭ꯌꯨꯠꯁꯦ 13ꯁꯨꯕ ꯕꯦꯆ ꯂꯣꯏꯔꯦ꯫ 14 ꯕꯦꯆ ꯂꯥꯟꯁꯤꯜꯂꯛꯇꯣꯔꯦ꯫ ꯑꯗꯨꯅ 13ꯁꯨꯕ ꯕꯦꯆ ꯐꯥꯎꯁꯤꯗ ꯑꯩꯅ ꯑꯐꯕ ꯁꯥꯇ꯭ꯔ ꯃꯌꯥꯝ ꯑꯃ ꯑꯥꯎꯠꯁꯥꯏꯠꯇ ꯊꯕꯛ ꯇꯧꯕ ꯃꯌꯥꯝ ꯌꯥꯎꯈ꯭ꯔꯦ꯫ ꯃꯁꯥꯒꯤ ꯁꯦꯂꯨꯟ ꯍꯥꯡꯗꯅ, ꯄ꯭ꯔꯣꯐꯦꯁꯅꯦꯜ ꯃꯦꯀꯞ ꯑꯥꯔꯇꯤꯁ ꯑꯣꯏꯗꯅ ꯃꯌꯥꯝ ꯑꯃ ꯂꯩꯈ꯭ꯔꯦ ꯍꯥꯏꯇꯥꯔꯦ꯫ ꯑꯗꯨꯅ ꯏꯟꯁꯇꯤꯇ꯭ꯌꯨꯠ ꯑꯣꯏꯕꯁꯤꯗ, ꯏꯟꯁꯇꯤꯇ꯭ꯌꯨꯠꯁꯤꯗ ꯂꯥꯛꯏꯕ ꯑꯉꯥꯡꯁꯤꯡꯁꯤꯁꯨ ꯑꯗꯨꯝ ꯊꯋꯥꯏ ꯌꯥꯎꯏ ꯍꯥꯏꯇꯥꯔꯦꯀꯣ꯫ ꯑꯗꯨꯅ ꯁꯤꯒꯨꯝꯕꯁꯤꯗ ꯃꯣꯏꯗ ꯑꯗꯨꯝ ꯑꯩꯅ ꯄꯤꯔꯤꯁꯦ ꯃꯦꯀꯞꯀꯤ, ꯑꯗꯒꯤ ꯄꯥꯔꯂꯔꯒꯤ, ꯑꯗꯒꯤ ꯄꯣꯠꯂꯣꯏꯒꯤ ꯄꯨꯂꯞ ꯁꯨꯔꯀꯥꯟꯗ ꯀꯩꯅꯣ ꯇꯧꯕꯅꯦ꯫ ꯀꯣꯔꯁꯁꯦ ꯂꯣꯏꯅꯃꯛꯁꯦ ꯌꯥꯎꯅꯀꯣ꯫ ꯁꯥꯇ꯭ꯔ ꯀꯌꯥꯃꯨꯛꯀꯗꯤ ꯇꯣꯇꯦꯜ ꯕꯦꯆꯁꯦ ꯑꯩꯈꯣꯏ 13ꯃꯨꯛ ꯁꯨꯖꯜꯂꯛꯄꯁꯤꯗꯅꯦ, ꯀꯌꯥꯃꯨꯛꯀꯗꯤ? ꯁꯥꯇ꯭ꯔꯁꯦ ꯑꯍꯥꯟꯕ ꯍꯧꯔꯛꯄꯗꯒꯗꯤ 10 ꯁꯨꯃꯥꯏꯅ ꯑꯗꯨꯝ ꯑꯣꯏꯔꯝꯃꯦꯀꯣ꯫ 10 ꯑꯗꯒꯤ ꯅꯤꯄꯥꯟ, ꯃꯥꯄꯟ ꯁꯨꯃꯥꯏꯅ꯫ ꯑꯗꯣ ꯕꯦꯁꯁꯦ ꯇꯔꯨꯛ ꯇꯔꯦꯠ ꯁꯨꯔꯛꯄꯗꯩꯗꯤ 15 ꯁꯨꯃꯥꯏꯅ ꯁꯨꯖꯜꯂꯝꯃꯦ꯫ ꯑꯗꯣ ꯍꯧꯖꯤꯛꯇꯤ ꯃꯤꯁꯦ ꯌꯥꯝꯃꯦ, ꯑꯗꯨꯝ ꯄꯥꯝꯅꯕꯅꯤꯅ, ꯆꯥꯎꯈꯠꯂꯕꯅꯤꯅ ꯍꯧꯖꯤꯛꯇꯤ ꯀꯦꯕ ꯃꯧꯕꯁꯦ ꯂꯣꯏ ꯄꯥꯝꯅꯩꯗꯅ꯫ ꯑꯗꯨꯝ ꯁ꯭ꯋꯥꯏꯐꯥꯎ ꯂꯨꯍꯣꯡ ꯆꯠꯀꯦ ꯍꯥꯏꯗꯤ ꯑꯗꯨꯝ ꯐꯦꯃꯤꯂꯤꯁꯤꯐꯥꯎ ꯄꯪꯀꯦꯗ ꯀꯦꯅꯩꯌꯦꯕ, ꯑꯗꯨꯝ ꯄꯥꯝꯅꯩꯌꯦꯕ꯫ ꯑꯗꯨꯅ ꯑꯗꯨꯝ ꯃꯣꯏꯁꯨ ꯑꯗꯨꯒꯨꯝꯕꯒꯤ ꯀꯩꯅꯣꯁꯦ ꯑꯗꯨꯝ ꯌꯥꯎꯅꯤꯡꯕ꯫ ꯑꯗꯩ ꯁꯄꯣꯁ ꯏꯁꯥꯅ ꯀꯦꯖꯕ ꯍꯩꯕ ꯍꯥꯏꯕꯁꯤ ꯃꯤ ꯅꯦꯛꯅꯗꯨꯔꯒꯁꯨ ꯑꯩꯅ ꯀꯔꯤꯒꯨꯝꯕ ꯊꯕꯛ ꯀꯦꯅꯤꯡꯕ, ꯕꯥꯔꯗꯦ ꯄꯥꯔꯇꯤ ꯑꯃ ꯅꯠꯇ꯭ꯔꯒꯅ ꯐꯪꯁꯟ ꯑꯃ ꯆꯠꯀꯦ ꯍꯥꯏꯗꯤ ꯑꯩ ꯀꯦꯗꯣꯏꯅꯦꯕ꯫ ꯃꯤ ꯄ꯭ꯔꯣꯐꯦꯁꯅꯦꯜ ꯃꯦꯀꯞ ꯑꯥꯔꯇꯤꯁ ꯀꯧꯗꯣꯏꯅꯤ, ꯀꯦꯕ ꯍꯥꯏꯁꯦ ꯄꯩꯁꯥ ꯇꯤꯡꯗꯣꯏꯅꯤ ꯅꯠꯇ꯭ꯔꯥ? ꯑꯗꯨ ꯁꯔꯨꯛꯄꯨꯗꯤ ꯏꯁꯥꯅ ꯁꯦꯜꯐ ꯃꯦꯀꯞꯁꯦ ꯍꯩꯖ ꯇꯥꯔꯒꯗꯤ, ꯏꯁꯥꯅ ꯀꯩꯅꯣ ꯇꯧꯔꯒꯗꯤ ꯃꯤ ꯅꯦꯛꯅꯗ꯭ꯔꯦꯗꯅ꯫ ꯑꯗꯨꯒꯨꯝꯕꯒꯤ ꯀꯩꯅꯣ ꯄꯥꯝꯖꯔꯒ ꯃꯁꯥꯅ ꯀꯦꯕ ꯍꯩꯅꯕ ꯁꯤꯒꯨꯝꯕ ꯃꯌꯥꯝꯁꯨ ꯂꯥꯛꯑꯦ ꯗꯃꯥꯗ꯫ ꯑꯗꯨ ꯌꯥꯝ ꯕꯦꯁꯅꯦ ꯍꯥꯏꯅꯤꯡꯉꯦ ꯑꯩꯒꯤ ꯋꯥꯈꯜꯗꯗꯤ꯫ ꯅꯨꯄꯤ ꯑꯃ ꯑꯣꯏꯇꯥꯔꯗꯤ ꯀꯦꯕ ꯍꯩꯒꯗꯧꯅꯤ, ꯀꯩꯗꯧꯕꯩ ꯀꯦꯔꯣꯏꯗꯣꯏꯅꯣ? ꯍꯧꯖꯤꯛꯇꯤ ꯀꯦꯔꯤꯈꯩ ꯐꯖꯩ꯫ ꯀꯦꯕꯗ ꯊꯣꯛꯂꯛꯇ꯭ꯔꯒꯗꯤ ꯎꯄꯥꯏ ꯂꯩꯇꯦ꯫ ꯀꯦꯔꯤꯈꯩꯗꯤ ꯃꯤ ꯐꯖꯔꯦ, ꯑꯗꯨ ꯁꯦꯝꯃꯤꯈꯩ ꯀꯦꯔꯤꯈꯩ ꯀꯩꯅꯣꯁꯦ ꯃꯤ ꯐꯖꯕ ꯀꯦꯕ ꯄꯥꯝꯂꯤꯈꯩ ꯑꯩꯈꯣꯏꯒꯤ ꯑꯁꯥꯁꯨ ꯂꯩꯗꯣꯏꯅꯦꯕ꯫ ꯂꯩꯗꯣꯏꯅꯤ꯫ ꯍꯥꯏꯗꯤ ꯀꯦꯕ ꯁꯛ, ꯀꯦꯔꯒ ꯀꯦꯕ ꯈꯣꯠꯄ ꯍꯥꯏꯁꯦ ꯋꯥꯈꯜꯁꯨ ꯅꯨꯡꯉꯥꯏꯔꯤꯅꯤ ꯀꯩꯅꯣ, ꯋꯥꯈꯜ ꯊꯤ ꯅꯨꯡꯉꯥꯏꯈ꯭ꯔꯖꯥꯠꯅꯤ꯫ ꯀꯦꯔꯒ ꯃꯤꯡꯁꯦꯜ ꯍꯥꯏꯔ ꯌꯦꯡꯕꯗ ꯑꯁ ꯑꯩ ꯐꯖꯔꯦ ꯍꯥꯏꯁꯦ ꯋꯥꯈꯜ ꯅꯨꯡꯉꯥꯏꯅꯤ꯫ ꯁꯤꯁꯨ ꯋꯥꯈꯜ ꯅꯨꯡꯉꯥꯏꯍꯟꯕꯒꯤ ꯀꯩꯅꯣꯗ ꯌꯥꯝꯅ ꯀꯩꯅꯣ ꯇꯧꯕ ꯀꯩꯅꯣ, ꯑꯐꯕ ꯀꯩꯅꯣ ꯑꯃꯅꯦ ꯍꯥꯏꯅꯤꯡꯉꯦ ꯋꯥꯈꯜꯒꯤ꯫ ꯑꯩꯈꯣꯏ ꯀꯦꯔꯒ ꯇꯨꯝꯒꯦ ꯀꯥꯏꯅꯒꯁꯨ ꯂꯩꯔꯤꯕꯅꯦꯕ꯫ ꯂꯩꯔꯤꯅꯤ, ꯀꯦꯔꯒ ꯐꯖꯅ ꯇꯨꯝꯒꯦ ꯀꯥꯏꯅ ꯋꯥꯈꯜ ꯑꯁꯥ ꯑꯝꯗ ꯑꯗꯨꯒꯨꯝꯕꯁꯨ ꯂꯩꯅꯩꯅꯤ, ꯀꯦꯔꯒ ꯇꯨꯝꯃꯒ ꯀꯩꯅꯣ ꯇꯧꯕꯁꯨ ꯐꯩ ꯀꯥꯏꯅ꯫ ꯑꯗꯨꯅ ꯀꯦꯕꯁꯦ ꯌꯥꯝ ꯍꯩꯕꯁꯦ ꯌꯥꯝ ꯗꯔꯀꯥꯔꯅꯦ ꯍꯧꯖꯤꯛ ꯃꯇꯝꯗꯗꯤ꯫ ꯑꯩ ꯌꯨꯝꯁꯤꯗ ꯑꯗꯨꯝ ꯇꯧꯖꯩ, ꯀꯩꯅꯣ ꯍꯥꯏꯀꯥꯟꯗ ꯑꯩ ꯃꯄꯥꯟ ꯊꯣꯛꯑꯒ ꯊꯕꯛꯁꯦ ꯇꯧꯕꯗ ꯑꯩꯒꯤ ꯇꯥꯏꯃꯤꯡꯁꯦ ꯐꯪꯗꯕ꯫ ꯑꯩ ꯄꯨꯡ 9, 8, 9, 10 ꯇꯥꯈꯠꯂꯛꯑꯒꯗꯤ ꯁꯨꯇꯤꯡꯒꯤ ꯇꯥꯏꯃꯤꯡ ꯑꯃ ꯂꯩꯈꯠꯂꯛꯑꯅꯤ, ꯁꯨꯇꯤꯡ ꯑꯗꯨ ꯇꯧꯔꯦ ꯑꯗꯥ ꯇꯧꯔꯦ ꯍꯥꯏꯕ ꯑꯃ ꯂꯩꯕꯅꯤꯅ, ꯑꯩꯅ ꯑꯌꯨꯛꯀꯤ ꯃꯇꯝꯁꯤꯗ ꯑꯩ ꯉꯥꯏꯍꯥꯛꯇꯪ ꯁꯪꯕ ꯃꯇꯝꯁꯤꯗ ꯄꯨꯡ 7:30ꯗꯩꯅ 8:30, ꯄꯨꯡ 1ꯒꯤ ꯀꯩꯅꯣꯁꯤꯗ ꯇꯧꯖꯕꯅꯦ ꯍꯥꯏꯇꯥꯔꯦ꯫ ꯅꯠꯇ꯭ꯔꯒꯗꯤ ꯑꯩꯉꯣꯟꯗꯁꯨ ꯇꯥꯏꯃꯤꯡ ꯐꯪꯗꯕ꯫ ꯃꯥꯅꯦ꯫ ꯑꯗꯣ ꯃꯔꯨꯑꯣꯏꯅ ꯏꯟꯁꯇꯤꯇ꯭ꯌꯨꯠꯁꯦ ꯍꯧꯖꯤꯛꯀꯤ ꯑꯣꯏꯅ ꯀꯣꯔꯁ ꯂꯣꯏꯈ꯭ꯔꯕ꯭ꯔꯥ? ꯑꯗꯨꯒ ꯀꯅꯥꯒꯨꯝꯕ ꯏꯟꯁꯇꯤꯇ꯭ꯌꯨꯠꯁꯦ ꯖꯣꯏꯟ ꯇꯧꯒꯦꯒ ꯍꯥꯏꯔꯗꯤ ꯃꯈꯣꯏꯗ ꯀꯔꯤ ꯍꯥꯏꯕꯤꯅꯤꯡꯉꯤ? ꯑꯩꯒꯤ ꯏꯟꯁꯇꯤꯇ꯭ꯌꯨꯠꯁꯤꯗ ꯖꯣꯏꯟ ꯇꯧꯒꯦ ꯍꯥꯏꯔꯒꯗꯤ ꯑꯩꯒꯤ ꯀꯩꯅꯣ ꯑꯗꯨꯝ ꯀꯟꯇꯦꯛ ꯅꯝꯕꯔ, ꯏꯟꯁꯇꯥꯒ꯭ꯔꯥꯝꯗ ꯀꯩꯗ ꯑꯩꯒꯤ ꯀꯟꯇꯦꯛ ꯅꯝꯕꯔ ꯑꯗꯨꯝ ꯌꯥꯎꯏ, ꯑꯗꯨꯗ ꯑꯗꯨꯝ ꯀꯟꯇꯦꯛ ꯇꯧꯕꯤꯔꯛꯄ ꯌꯥꯒꯅꯤ꯫ ꯑꯗꯨꯒ ꯑꯩꯅ ꯃꯇꯝ ꯃꯇꯝꯒꯤ ꯑꯣꯏꯕ ꯑꯗꯨꯝ ꯕꯦꯁ ꯑꯅꯧꯕ ꯍꯥꯡꯉꯤ ꯈꯨꯗꯤꯡꯒꯤ ꯑꯩ ꯑꯗꯨꯝ ꯅ꯭ꯌꯨꯁꯄꯦꯄꯔ ꯀꯩꯀꯩꯗ ꯑꯗꯨꯝ ꯑꯦꯗꯚꯔꯇꯥꯏꯁꯀꯨꯝꯕ ꯑꯗꯨꯝ ꯐ꯭ꯂꯥꯛꯁ ꯇꯧꯋꯦ, ꯑꯗꯨꯗ ꯑꯗꯨꯝ ꯀꯟꯇꯦꯛ ꯇꯧꯔꯒ ꯂꯥꯛꯄ꯫ ꯏꯟꯇꯦꯛ ꯀꯦꯄꯥꯁꯤꯇꯤꯁꯨ ꯑꯗꯨꯝ ꯂꯩ? ꯀꯦꯄꯥꯁꯤꯇꯤ ꯂꯩ꯫ ꯑꯩ ꯑꯦꯕꯞ 30, 30ꯗꯒꯤ ꯍꯦꯟꯕꯗꯤ ꯑꯃꯨꯛ ꯁꯤꯠꯁꯦ ꯆꯟꯗꯕ ꯁꯪꯒꯣꯏꯁꯦ꯫ ꯑꯗꯨꯅ 30, 40 ꯑꯗꯥꯏꯐꯥꯎꯗꯤ ꯑꯗꯨꯝ ꯌꯥꯏ꯫ ꯃꯔꯨꯑꯣꯏꯅ ꯄꯣꯠꯂꯣꯏꯒꯤꯁꯨ ꯑꯗꯨꯝ ꯌꯥꯎꯔꯤꯀꯣ? ꯌꯥꯎꯔꯤ, ꯄꯣꯠꯂꯣꯏ ꯋꯤꯠ ꯃꯦꯀꯞ꯫ ꯄꯣꯠꯂꯣꯏꯁꯤꯅ ꯌꯨꯝꯗ ꯑꯗꯨꯝ ꯇꯧꯔꯤꯔꯥ? ꯌꯨꯝꯗ ꯑꯗꯨꯝ ꯃꯣꯏ ꯄꯣꯠꯂꯣꯏ ꯊꯤꯟꯕ ꯈꯣꯠꯄ ꯀꯞꯄ ꯂꯣꯏ ꯇꯧꯔꯤꯅꯦ ꯌꯨꯝꯗ꯫ ꯄꯣꯠꯂꯣꯏꯒꯤꯁꯤꯁꯨ ꯑꯃꯨꯛ ꯍꯥꯏꯗꯤ ꯁꯤꯒꯤꯁꯨ ꯑꯃꯨꯛ ꯇꯣꯉꯥꯟꯅ ꯑꯣꯖꯥ ꯒꯨꯔꯨꯗꯒꯤ ꯇꯝꯕꯤꯔꯨꯕ꯭ꯔꯥ, ꯀꯃꯥꯏꯅ ꯇꯧꯒꯦ? ꯄꯣꯠꯂꯣꯏꯒꯤꯁꯦ ꯇꯝꯃꯤꯅꯦ꯫ ꯄꯣꯠꯂꯣꯏ ꯍꯥꯏꯔꯒ ꯄꯪꯇꯧ ꯇꯧꯕ ꯌꯥꯁꯟꯗꯦ꯫ ꯄꯣꯠꯂꯣꯏꯒꯤ ꯃꯌꯦꯛ ꯂꯩꯒꯅꯤ, ꯃꯥꯒꯤ ꯈꯣꯏ ꯃꯌꯦꯛꯀꯁꯦ ꯃꯁꯤꯡ ꯁꯨꯕ ꯁꯨꯗꯕ ꯂꯩꯒꯅꯤ꯫ ꯑꯗꯒꯤ ꯑꯩꯈꯣꯏꯅ ꯄꯣꯠꯂꯣꯏꯁꯤ ꯑꯍꯥꯟꯕ ꯆꯠꯂꯛꯄꯗ ꯃꯥꯒꯤ ꯈꯣꯏ ꯃꯌꯦꯛꯇꯨꯒꯤ ꯃꯊꯛꯇ ꯀꯔꯤ ꯍꯥꯞꯀꯅꯤ, ꯑꯗꯨꯒꯤ ꯃꯊꯛꯇ ꯅꯤꯡꯀꯤꯁꯦ ꯀꯃꯥꯏꯅ ꯆꯠꯂꯛꯀꯅꯤ ꯀꯥꯏꯅ ꯁꯒꯨꯝꯕꯒꯁꯦ ꯈꯪꯗꯕ ꯌꯥꯗꯦ꯫ ꯑꯩꯈꯣꯏꯅ ꯈꯣꯏ ꯃꯌꯦꯛꯇꯨꯒꯤ ꯃꯊꯛꯇ ꯀꯣꯡꯒꯣꯜ ꯑꯅ ꯂꯥꯛꯀꯅꯤ꯫ ꯀꯣꯡꯒꯣꯜꯁꯤ ꯑꯍꯨꯝ ꯀꯥꯕꯤꯅꯤ꯫ ꯁꯤ ꯌꯨꯝꯁꯥꯔꯣꯟꯒꯤ ꯇꯥꯏꯞꯅꯤ ꯃꯥꯒꯤ ꯀꯩꯅꯣꯁꯤꯅ꯫ ꯁꯨꯝ ꯑꯣꯖꯥ ꯒꯨꯔꯨꯅ ꯍꯥꯏꯕꯩ ꯋꯥꯅꯤꯀꯣ꯫ ꯌꯨꯝꯁꯥꯔꯣꯟꯒꯤ ꯇꯥꯏꯞꯅꯤ꯫ ꯁꯤꯅ ꯅꯨꯡꯉꯥꯏ ꯌꯥꯏꯐꯕ ꯇꯥꯡꯈꯠꯂꯛꯏꯅꯤ꯫ ꯑꯗꯨ ꯃꯊꯪꯗ ꯊꯣ ꯃꯌꯦꯛ ꯑꯅ ꯂꯩꯒꯅꯤ꯫ ꯊꯣ ꯃꯌꯦꯛꯁꯤꯅ ꯑꯩꯈꯣꯏꯒꯤ ꯌꯨꯝꯕꯤꯔꯦꯟ ꯑꯣꯏꯕ ꯌꯥꯝꯅ ꯋꯥꯡ ꯆꯥꯎꯅ ꯂꯩꯅꯕꯅꯤꯒ ꯍꯥꯏꯅꯩꯀꯣ꯫ ꯑꯗꯨꯃꯥꯏꯅ ꯇꯧꯔꯒ ꯃꯌꯦꯛꯇꯤ ꯑꯗꯨꯝ ꯈꯔ ꯀꯩꯅꯣꯗꯤ ꯑꯣꯖꯥ ꯒꯨꯔꯨꯅꯗꯤ ꯇꯥꯛꯄꯤ꯫ ꯄꯪꯇꯧ ꯇꯧꯁꯟꯕ ꯌꯥꯕ ꯄꯪꯇꯧ ꯇꯧꯕ ꯌꯥꯗꯦ꯫ ꯍꯧꯖꯤꯛꯀꯥꯟ ꯄꯣꯠꯂꯣꯏ ꯄꯪꯇꯧ ꯇꯧꯕ ꯂꯩ, ꯃꯣꯏ ꯇꯝꯃꯤꯔꯥ ꯑꯩ ꯒ꯭ꯌꯥꯟ ꯇꯥꯗꯦ, ꯇꯝꯃꯤꯔꯥ ꯇꯝꯗ꯭ꯔꯤꯔꯥꯁꯨ ꯈꯪꯗꯦ, ꯑꯗꯨꯝ ꯑꯎꯕ ꯑꯝꯗ ꯌꯦꯡꯉꯒ ꯄꯪꯇꯧ ꯇꯧꯔꯤꯔꯥ ꯑꯗꯨꯗꯤ ꯈꯪꯗꯦ꯫ ꯑꯗꯣ ꯏꯁꯥꯒꯤ ꯑꯣꯏꯅꯗꯤ ꯈꯔꯗꯤ ꯈꯪꯗꯕꯗꯤ ꯌꯥꯗꯦ ꯁꯤꯒꯨꯝꯕꯒꯤ ꯀꯩꯅꯣꯁꯦ꯫ ꯑꯗꯣ ꯃꯔꯨꯑꯣꯏꯅ ꯑꯩꯈꯣꯏꯒꯤ ꯀꯦꯕ ꯍꯥꯏꯕꯁꯤꯗ ꯀꯣꯁꯃꯦꯇꯤꯛꯁ ꯌꯥꯝ ꯗꯔꯀꯥꯔ ꯂꯩꯀꯣ꯫ ꯂꯩ, ꯌꯥꯝ ꯕ꯭ꯌꯨꯇꯤꯁꯤꯌꯟ ꯑꯃ ꯑꯣꯏꯅ ꯑꯩꯈꯣꯏ ꯀꯔꯤ ꯇꯤꯞꯁ ꯄꯤꯕꯤꯅꯤꯡꯉꯤ? ꯍꯥꯏꯗꯤ ꯀꯔꯝꯍꯥꯏꯅ ꯑꯩꯈꯣꯏ ꯀꯦꯁꯨ ꯀꯦꯕ, ꯑꯗꯣ ꯑꯦꯠ the ꯁꯦꯝ ꯇꯥꯏꯝ ꯑꯩꯈꯣꯏ ꯀꯃꯥꯏꯅ ꯏꯁꯥꯒꯤ ꯁ꯭ꯀꯤꯟꯁꯦ ꯌꯥꯝ ꯅꯥꯟꯅ ꯍꯦꯜꯗꯤ ꯑꯣꯏꯅ ꯊꯝꯕꯒꯤ ꯃꯑꯣꯡꯁꯦ? ꯑꯣꯀꯦ꯫ ꯑꯩ ꯑꯦꯁ ꯑꯦ ꯕ꯭ꯌꯨꯇꯤꯁꯤꯌꯟ ꯑꯃ ꯑꯣꯏꯅ ꯃꯌꯥꯝꯗ ꯍꯥꯏꯅꯤꯡꯉꯤꯁꯤ, ꯑꯩꯅ ꯀꯦꯔꯨꯔꯒ ꯆꯠꯊꯣꯛꯎꯔꯒ ꯌꯥꯝꯅ ꯇꯦꯛ ꯀꯦꯌꯔ ꯂꯧꯒꯗꯕ ꯃꯇꯝꯁꯤ ꯇꯨꯝꯃꯝꯗꯥꯏꯁꯤꯅꯤ꯫ ꯌꯥꯝ ꯃꯔꯨ ꯑꯣꯏꯅ ꯇꯨꯝꯃꯝꯗꯥꯏꯁꯤ ꯃꯥꯏ ꯁꯦꯡ ꯁꯦꯡꯅ ꯇꯥꯊꯣꯛꯄꯤꯕ, ꯃꯥꯏ ꯇꯥꯊꯣꯛꯄ ꯃꯇꯝꯗ ꯁ꯭ꯀꯤꯟꯒ ꯆꯥꯟꯅꯕ ꯑꯣꯏꯂꯤ, ꯗ꯭ꯔꯥꯏ, ꯅꯣꯔꯃꯦꯜ ꯀꯝꯕꯥꯏꯅꯦꯁꯟ ꯂꯩꯒꯅꯤ꯫ ꯁꯤꯒ ꯆꯥꯟꯅꯕ, ꯁ꯭ꯀꯤꯟ ꯇꯥꯏꯞꯀ ꯆꯥꯟꯅꯕ ꯐꯦꯁ ꯋꯥꯁ ꯅꯠꯇ꯭ꯔꯒꯅ ꯀ꯭ꯂꯤꯟꯖꯔ ꯁꯤꯒꯨꯝꯕ ꯊꯝꯕꯤꯒꯅꯤ꯫ ꯑꯗꯨꯒ ꯇꯣꯅꯔꯒꯨꯝꯕꯅ ꯄꯤꯕ, ꯑꯣꯏꯂꯤ ꯁ꯭ꯀꯤꯟꯒꯨꯝꯕ ꯑꯗꯒꯤ ꯎꯔꯤꯡ ꯌꯥꯝ ꯊꯨꯡꯕ ꯃꯤꯗ ꯅꯥꯏꯠ ꯀ꯭ꯔꯤꯝ ꯇꯩꯕꯤꯗꯕ, ꯇꯣꯅꯔꯒꯨꯝꯕ ꯌꯨꯁ ꯇꯧꯕꯤꯔꯒ ꯃꯥꯏ ꯍꯞꯇꯥ ꯑꯃꯗ ꯐꯦꯁ ꯄꯦꯛꯀꯨꯝꯕ, ꯑꯦꯛꯅꯤ ꯐꯦꯁ ꯄꯦꯛꯀꯨꯝꯕ ꯇꯩꯕꯤꯕ꯫ ꯑꯗꯨꯒ ꯑꯌꯥꯝꯕ ꯅꯣꯔꯃꯦꯜ ꯁ꯭ꯀꯤꯟꯗꯗꯤ ꯑꯗꯨꯝ ꯀꯩꯅꯣ, ꯑꯗꯩ ꯃꯥꯏꯍꯤꯡꯒ ꯂꯩꯕ, ꯌꯥꯝ ꯗ꯭ꯔꯥꯏ ꯑꯣꯏꯕ ꯃꯤꯗ, ꯔꯤꯡꯀꯜ ꯐꯣꯔꯝ ꯊꯨꯅ ꯇꯧꯔꯛꯀꯗꯕ ꯃꯤ ꯇꯥꯏꯞꯁꯤꯗ ꯅꯥꯏꯠ ꯀ꯭ꯔꯤꯝ ꯇꯩꯕꯤꯕ ꯗꯔꯀꯥꯔ ꯂꯩ꯫ ꯑꯗꯣ ꯑꯦꯕꯞ 20 ꯌꯔꯁꯀꯤ ꯃꯊꯛ ꯑꯣꯏꯒꯅꯤ ꯅꯥꯏꯠ ꯀ꯭ꯔꯤꯝ ꯁꯤꯖꯤꯟꯅꯕꯁꯦ꯫ ꯑꯗꯨꯅ ꯃꯌꯥꯝꯅ ꯆꯦꯛꯁꯤꯟꯒꯗꯣꯏꯁꯦ ꯑꯩꯅ ꯍꯥꯏꯖꯅꯤꯡꯉꯤꯗꯤ, ꯁ꯭ꯀꯤꯟꯁꯦ ꯌꯥꯝꯅ ꯍꯦꯜꯗꯤ ꯑꯣꯏꯅ ꯂꯩꯍꯟꯒꯦ ꯍꯥꯏꯗꯤ ꯏꯁꯤꯡ ꯌꯥꯝ ꯊꯛꯄꯤꯕ, ꯐ꯭ꯔꯨꯏꯠ ꯌꯥꯝ ꯆꯥꯕꯤꯕ, ꯑꯗꯨꯒ ꯑꯦꯛꯁꯔꯁꯥꯏꯁ ꯐꯖꯅ ꯇꯧꯕꯤꯕ, ꯑꯗꯨꯒ ꯇꯨꯝꯃꯝꯗꯥꯏꯗ ꯁ꯭ꯀꯤꯟꯁꯦ ꯃꯥꯏꯁꯦ ꯁꯦꯡ ꯁꯦꯡ ꯇꯥꯊꯣꯛꯑꯒ ꯏꯁꯥꯒ ꯆꯥꯟꯅꯕ ꯀ꯭ꯔꯤꯝ ꯑꯃ ꯑꯗꯨꯝ ꯇꯩꯕꯤꯕ꯫ ꯑꯗꯩ ꯃꯦꯀꯞꯁꯨ ꯇꯧꯔꯒꯗꯤ ꯑꯗꯨꯝ ꯁꯣꯛꯇꯅ ꯑꯩꯈꯣꯏꯒꯤ ꯁꯣꯛꯇꯅꯕ ꯀꯟꯇ꯭ꯔꯣꯜ ꯁ꯭ꯀꯤꯟꯁꯦ ꯌꯥꯝ ꯅꯥꯟꯅ ꯊꯝꯕ ꯌꯥꯕꯒꯤ ꯃꯑꯣꯡꯀꯣ꯫ ꯑꯗꯨꯒ ꯑꯩꯈꯣꯏꯒꯤ ꯃꯅꯤꯄꯨꯔꯗꯗꯤ ꯑꯩꯈꯣꯏꯒꯤ ꯖꯦꯅꯤ ꯈꯨꯔꯥꯏꯒꯤ ꯑꯣꯏꯕ ꯁꯥꯇ꯭ꯔ ꯃꯌꯥꯝ ꯄꯨꯊꯣꯛꯂꯦꯀꯣ, ꯃꯌꯥꯝꯒꯤꯁꯨ ꯁꯦꯕꯥ ꯇꯧꯔꯦ, ꯃꯌꯥꯝꯅꯁꯨ ꯌꯥꯝ ꯄꯥꯝꯅꯔꯤ꯫ ꯑꯗꯣ ꯁꯣꯏꯗꯅ ꯑꯁꯥꯒꯨꯝꯕ, ꯑꯦꯝꯒꯨꯝꯕ ꯁꯣꯏ ꯂꯩꯔꯝꯒꯅꯤ꯫ ꯑꯗꯣ ꯃꯄꯥꯟ ꯂꯝꯗ ꯑꯩꯈꯣꯏ ꯅꯣꯔꯠ ꯏꯁꯀꯤ ꯂꯦꯕꯦꯜꯗꯒ ꯏꯟꯁꯇꯤꯇ꯭ꯌꯨꯠ ꯍꯥꯡꯒꯦ ꯅꯠꯇ꯭ꯔꯒ ꯑꯩꯈꯣꯏ ꯁꯂꯨꯟꯒꯨꯝꯕ ꯍꯥꯡꯒꯦ ꯀꯥꯏꯅ ꯑꯗꯨꯒꯨꯝꯕ ꯑꯁꯥꯒꯗꯤ ꯂꯩꯕꯤꯕ꯭ꯔꯥ, ꯄ꯭ꯂꯥꯟ ꯂꯩꯕꯤꯕ꯭ꯔꯥ? ꯑꯩꯁꯦ ꯂꯩ ꯑꯥꯎꯠꯁꯥꯏꯠꯇ, ꯑꯩ ꯑꯗꯨꯝ ꯏꯃꯥ ꯐ꯭ꯔꯦꯟ ꯁꯥꯔꯀꯜ ꯃꯌꯥꯝ ꯑꯃ ꯂꯩ, ꯃꯣꯏ ꯑꯗꯨꯝ ꯅꯪꯒꯤ ꯀꯩꯅꯣꯁꯦ ꯃꯤꯡꯁꯤꯗ ꯑꯗꯨꯝ ꯍꯪꯉꯨ ꯂꯥꯎ, ꯃꯤ ꯌꯥꯝ ꯆꯪꯅꯤ ꯈꯣꯠꯅꯤ ꯍꯥꯏꯕ ꯂꯩ꯫ ꯑꯗꯨꯕꯨ ꯑꯩ ꯏꯔꯝꯗꯝꯁꯤꯅꯗꯤ ꯌꯥꯝ ꯅꯨꯡꯁꯤꯖꯩ, ꯏꯔꯝꯗꯝꯁꯦ ꯊꯥꯗꯣꯛꯑ ꯆꯠꯄ ꯍꯦꯛꯇ ꯉꯝꯗꯕ, ꯑꯗꯩ ꯑꯩꯒꯤ ꯊꯕꯛꯁꯤꯒꯁꯨ꯫ ꯑꯗꯨꯕꯨ ꯑꯩ ꯑꯁꯥꯗꯤ ꯇꯧꯖꯩ, ꯑꯩ ꯗꯤꯜꯂꯤꯒꯨꯝꯕ ꯀꯩꯅꯣꯒꯨꯝꯕꯗꯗꯤ ꯁꯨꯝ ꯃꯩꯇꯩ ꯃꯆꯥ ꯌꯥꯝꯅ ꯂꯩꯕ ꯃꯐꯝꯁꯤꯡꯗ ꯍꯥꯏꯇꯥꯔꯦ, ꯑꯗꯨꯒꯨꯝꯕꯗ ꯑꯩ ꯁꯦꯂꯨꯟ ꯑꯃꯈꯛꯇꯤ ꯁꯨꯃꯥꯏꯅ ꯍꯥꯡꯒꯦ ꯍꯥꯏꯕꯒꯤ ꯑꯁꯥ ꯑꯃꯗꯤ ꯁꯨꯝ ꯂꯩ꯫ ꯑꯗꯣ ꯇꯧꯕꯇꯕꯨ ꯑꯩ ꯏꯔꯝꯗꯝꯁꯤꯅꯗꯤ ꯍꯦꯟꯅ ꯅꯨꯡꯁꯤ ꯆꯨꯁꯟꯅꯕꯁꯨ ꯍꯦꯟꯕ ꯍꯥꯏꯒꯗ꯭ꯔꯥ, ꯀꯩꯅꯣ, ꯑꯗꯨꯃꯥꯏꯅꯗꯤ ꯈꯔꯗꯤ ꯇꯧꯒꯜꯂꯦ ꯑꯩꯒꯤ ꯀꯩꯅꯣꯁꯦ꯫ ꯊꯥꯗꯣꯛꯑꯒ ꯊꯕꯛ ꯇꯧꯕꯁꯦ ꯍꯦꯛ ꯄꯨꯛꯅꯤꯡ ꯅꯨꯡꯁꯤꯒꯟꯕ ꯑꯣꯏꯒꯟꯕ ꯍꯥꯏꯇꯥꯔꯦ꯫ ꯑꯍꯥꯟꯕꯃꯛꯇꯗ ꯇꯣꯝ ꯇꯤꯚꯤꯕꯨ ꯏꯀꯥꯏ ꯈꯨꯝꯅꯕ ꯎꯠꯆꯔꯤ꯫ ꯑꯩꯒꯤ ꯏꯃꯤꯡꯅ ꯄꯨꯈ꯭ꯔꯝꯕꯝ ꯀꯦꯁꯣꯀꯨꯃꯥꯔ꯫ ꯑꯩ ꯃꯣꯏꯔꯥꯡ ꯊꯝꯅꯥꯄꯣꯛꯄꯤꯗꯒꯤꯅꯤ꯫ ꯑꯩ ꯗꯥ ꯖꯦꯅꯤꯒꯤꯗ ꯊꯥ 8ꯒꯤ ꯀꯣꯔꯁ ꯌꯥꯎꯖꯕꯅꯤ꯫ ꯇꯣꯝ ꯇꯤꯚꯤꯕꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯑꯩꯒꯤ ꯃꯤꯡ ꯕꯔꯅꯥꯂꯤ ꯄꯥꯏꯔꯦꯝꯕꯝ꯫ ꯑꯩ ꯊꯥꯡꯃꯩꯕꯟꯗꯒꯤꯅꯤ꯫ ꯑꯩ ꯍꯧꯖꯤꯛ ꯗꯥ ꯖꯦꯅꯤꯒꯤ ꯏꯟꯁꯇꯤꯇ꯭ꯌꯨꯠꯇ 4 ꯃꯟꯊ ꯀꯣꯔꯁꯀꯤ ꯕ꯭ꯌꯨꯇꯤ ꯁꯦꯂꯨꯟ ꯌꯥꯎꯖꯔꯤ꯫ ꯑꯩ ꯉꯁꯤ ꯑꯥꯏ ꯁꯦꯗꯣꯁꯤꯗ ꯑꯍꯥꯟꯕ ꯊꯥꯖꯔꯤꯁꯦ ꯔꯦꯗꯅ ꯑꯍꯥꯟꯕ ꯊꯥꯖꯩ, ꯃꯊꯪ ꯕ꯭ꯂꯦꯛ, ꯕ꯭ꯂꯦꯛꯅ ꯁ꯭ꯃꯣꯀꯤ ꯄꯤꯕꯤꯕ, ꯕ꯭ꯂꯦꯛꯅ ꯁ꯭ꯃꯣꯀꯤ ꯄꯤ ꯂꯣꯏꯔ ꯃꯇꯨꯡꯗ, ꯑꯗꯩ ꯒꯣꯜ ꯀꯂꯔꯁꯤꯅ ꯑꯩꯈꯣꯏꯒꯤ ꯃꯤꯠꯂꯨ ꯀꯥꯔꯛꯁꯤꯗ ꯉꯁꯥꯏꯒꯤ ꯔꯦꯗꯁꯤꯒ ꯒꯣꯜꯁꯤꯒ ꯍꯥꯏꯐꯦꯠ ꯂꯥꯏꯠ ꯑꯣꯏꯅꯕ ꯑꯩꯈꯣꯏꯅ ꯃꯤꯠꯂꯨ ꯀꯥꯔꯛꯁꯤꯗ ꯍꯥꯏꯐꯦꯠ ꯒꯣꯜꯁꯦ ꯍꯥꯞꯄꯤꯕ꯫ ꯑꯩꯈꯣꯏꯅ ꯃꯤꯠ ꯃꯅꯨꯡꯁꯤꯗ ꯋꯥꯏꯠ ꯀꯂꯔꯁꯤꯅ ꯆꯤꯡꯉꯗꯤ ꯑꯩꯈꯣꯏꯒꯤ ꯃꯤꯠꯁꯦ ꯂꯥꯎꯕ ꯃꯥꯟꯅꯕ ꯑꯩꯈꯣꯏ ꯋꯥꯏꯠ ꯀꯂꯔꯁꯤꯅ ꯆꯤꯡꯕꯤꯕ꯫ ꯑꯗꯨꯒ ꯃꯤꯠꯈꯥꯁꯦ ꯑꯩꯈꯣꯏꯅ ꯔꯦꯗ, ꯃꯥꯒꯤ ꯉꯁꯥꯏ ꯃꯤꯠꯊꯛꯇ ꯄꯤꯈꯤꯕ ꯁꯦꯠꯁꯦ ꯃꯤꯠꯈꯥꯗꯁꯨ ꯍꯥꯏꯐꯦꯠ ꯄꯤꯕꯤꯔꯒ ꯑꯩꯈꯣꯏꯒꯤ ꯃꯤꯠꯁꯦ ꯉꯁꯥꯏꯒꯤ ꯑꯉꯧꯕ ꯌꯦꯛꯈ꯭ꯔꯤꯕꯁꯤꯒꯤ ꯃꯈꯥꯗ ꯀꯩꯅꯣ ꯑꯃꯨꯕꯁꯦ ꯆꯤꯡꯕꯤꯕ, ꯃꯤꯠꯁꯦ ꯂꯥꯎꯕ ꯃꯥꯟꯅꯕ꯫ ꯑꯗꯒꯤ ꯃꯥꯒꯤ ꯃꯥꯏꯁꯤꯗ ꯑꯩꯈꯣꯏꯒꯤ ꯑꯁꯤꯒꯤ ꯑꯩꯈꯣꯏꯒꯤ ꯃꯥꯏꯒꯤ ꯁꯦꯞꯁꯤꯗ ꯁꯤꯁꯦ ꯍꯥꯏꯐꯦꯠ ꯉꯁꯥꯏ ꯃꯥꯏꯁꯤ ꯆꯩꯔꯨꯡ ꯆꯥꯎꯕꯁꯦ ꯀꯣꯞꯁꯤꯟꯕ ꯃꯥꯟꯅꯕ, ꯍꯥꯏꯐꯦꯠ ꯃꯥꯏ ꯆꯩꯔꯨꯡꯁꯦ ꯍꯥꯏꯐꯦꯠ ꯀꯣꯞꯁꯤꯟꯕ ꯃꯥꯟꯅꯕ ꯑꯩꯅ ꯗꯥꯔꯛ ꯀꯂꯔ ꯕ꯭ꯔꯥꯎꯟꯁꯦ ꯑꯍꯥꯟꯕ ꯄꯤꯔ ꯃꯇꯨꯡꯗ ꯃꯥꯒꯤ ꯃꯥꯏꯁꯤꯗ ꯑꯩꯈꯣꯏꯅ ꯔꯦꯗꯁꯤꯅ ꯀꯩꯅꯣ ꯕ꯭ꯂꯁꯔ ꯍꯥꯏꯕꯤꯕ꯫ ꯍꯥꯏꯕꯤꯕꯒ ꯑꯩꯈꯣꯏ ꯆꯤꯝꯕꯥꯟꯒꯤ ꯂꯤꯞꯁꯇꯤꯛꯁꯤꯅ ꯑꯩꯈꯣꯏꯒꯤ ꯀꯩꯅꯣ ꯑꯍꯥꯟꯕꯗ ꯔꯦꯗꯁꯤꯅ ꯔꯥꯎꯟ ꯌꯦꯛꯊꯣꯛꯄꯤꯔ ꯃꯇꯨꯡꯗ ꯑꯩꯈꯣꯏ ꯄꯨꯔꯥ ꯔꯦꯗꯁꯤꯅ ꯂꯣꯏꯅ ꯌꯦꯛ ꯂꯣꯏꯔ ꯃꯇꯨꯡꯁꯤꯗ ꯑꯩꯈꯣꯏꯅ ꯑꯥꯏꯕꯣꯔꯤ ꯈꯪꯗꯦ, ꯐꯥꯎꯟꯗꯦꯁꯟ, ꯑꯦꯅꯤ ꯐꯥꯎꯟꯗꯦꯁꯟ ꯑꯃꯅ ꯃꯥꯏ ꯆꯤꯝꯕꯥꯟꯁꯦ ꯈꯤꯇꯪ ꯂꯥꯏꯠ ꯑꯣꯏꯊꯣꯛꯄ ꯃꯥꯟꯅꯕ ꯈꯤꯇꯪ ꯅꯞꯄꯤꯕ꯫ ꯑꯗꯨꯏ ꯃꯊꯛꯁꯤꯗ ꯑꯩꯈꯣꯏ ꯕ꯭ꯂꯦꯛꯁꯤꯅ ꯑꯃꯨꯛ ꯂꯤꯞ ꯔꯥꯎꯟꯁꯦ ꯃꯊꯛꯁꯤꯗ ꯕ꯭ꯂꯦꯛꯁꯤꯅ ꯄꯤꯔ ꯃꯇꯨꯡꯗ ꯑꯃꯨꯛ ꯔꯦꯗꯁꯤꯅ ꯑꯃꯨꯛ ꯔꯥꯎꯟ ꯄꯤꯕꯤꯕ꯫ ꯑꯗꯨ ꯃꯥꯏ ꯃꯥꯏꯊꯣꯡ ꯁꯦꯞꯁꯦ, ꯑꯗꯨꯒ ꯁꯤꯒꯤ ꯁꯥꯏ ꯍꯥꯏꯐꯦꯠ ꯍꯥꯏꯐꯦꯠ ꯑꯩꯈꯣꯏ ꯀꯩꯅꯣꯁꯦ, ꯃꯥꯏꯁꯦ ꯀꯩ ꯍꯥꯏꯇꯥꯔꯦ, ꯑꯩꯈꯣꯏ ꯄꯨꯔꯥ ꯋꯥꯎꯅꯁꯨ ꯂꯥꯏꯕꯛ ꯆꯥꯡꯁꯦ ꯁꯥꯡꯅ ꯄꯥꯛꯊꯣꯛꯅ ꯎꯗꯅꯕ ꯑꯩꯈꯣꯏꯅ ꯁꯥꯏ ꯆꯥꯡꯁꯦ ꯑꯩꯈꯣꯏꯅ ꯕ꯭ꯔꯥꯎꯟꯒ ꯔꯦꯗꯀ ꯍꯥꯏꯐꯦꯠ ꯌꯥꯅꯔ ꯄꯤꯕꯤꯕ꯫ ꯀꯩꯁꯣꯅ ꯀꯦꯕꯁꯦ ꯑꯩꯉꯣꯟꯗ ꯄꯨꯟꯁꯤꯗ ꯑꯍꯥꯟꯕ ꯑꯣꯏꯅꯀꯣ ꯌꯥꯝ ꯅꯨꯡꯉꯥꯏꯕ ꯐꯥꯎꯋꯦ꯫ ꯍꯥꯏꯕꯗꯤ ꯀꯩꯒꯤꯅꯣ ꯍꯥꯏꯕꯗ ꯃꯃꯥꯡꯗ ꯑꯩ ꯀꯦꯔꯛꯄ ꯃꯌꯥꯝꯁꯦ ꯁꯨꯃꯥꯏꯅ ꯐꯖꯕꯁꯦ ꯑꯩ ꯄꯨꯟꯁꯤꯗ ꯑꯍꯥꯟꯕꯅꯦ, ꯑꯗꯨꯒꯤ ꯌꯥꯝ ꯅꯨꯡꯉꯥꯏꯌꯦꯅ ꯍꯥꯏꯖꯒꯦ꯫ ꯑꯩꯈꯣꯏꯁꯦ ꯑꯗꯨꯛꯀꯤ ꯃꯇꯤꯛ ꯃꯦꯀꯞꯁꯤꯗ ꯐꯖꯅ ꯇꯥꯛꯄꯤ, ꯃꯃꯨꯠ ꯇꯥꯅ ꯇꯥꯛꯄꯤ, ꯌꯥꯝꯅ ꯐꯩ꯫ ꯑꯗꯨ ꯑꯩꯈꯣꯏ ꯐ꯭ꯔꯤ ꯑꯦꯟ ꯐ꯭ꯔꯦꯡ ꯑꯣꯏꯅ ꯂꯣꯏꯅꯩ, ꯑꯗꯨꯛꯀꯤ ꯃꯇꯤꯛ ꯌꯥꯝ ꯅꯨꯡꯁꯤꯅ ꯃꯥꯅꯁꯨ ꯇꯧꯕꯤ꯫ ꯑꯩꯈꯣꯏꯅꯁꯨ ꯑꯣꯖꯥꯃꯛꯅꯤ, ꯑꯩꯈꯣꯏꯒꯤ ꯒꯨꯔꯨꯃꯛꯅꯤ ꯍꯥꯏꯅ ꯈꯟꯖꯔꯒ ꯃꯥꯕꯨ ꯑꯩꯈꯣꯏꯅ ꯏꯀꯥꯏ ꯈꯨꯝꯅꯕ ꯎꯠꯆꯔꯤ꯫ ꯗꯥ ꯖꯦꯅꯤ ꯌꯥꯝꯅ ꯐꯕ, ꯑꯗꯨꯒ ꯌꯥꯝꯅ ꯐꯕ ꯑꯣꯖꯥꯅꯤ, ꯌꯥꯝ ꯅꯨꯡꯉꯥꯏꯌꯦ ꯇꯥꯛꯄ ꯈꯣꯠꯄ, ꯌꯥꯝ ꯐ꯭ꯔꯤ ꯑꯦꯟ ꯐ꯭ꯔꯦꯡ ꯌꯥꯝ ꯑꯣꯏꯅꯀꯣ, ꯌꯥꯝꯅ ꯇꯥꯛꯄꯤꯌꯦ ꯑꯩꯈꯣꯏꯗ ꯃꯃꯨꯠ ꯇꯥꯅ ꯇꯥꯅ ꯁꯤ ꯁꯨꯃꯥꯏꯅ ꯀꯦꯔꯒ ꯁꯨꯃꯥꯏꯅ ꯇꯧꯒꯅꯤ ꯍꯥꯏꯕ ꯑꯩꯈꯣꯏꯅ ꯍꯥꯟꯅ ꯈꯪꯉꯝꯗꯕ ꯀꯌꯥ ꯑꯃꯁꯨ ꯗꯥ ꯖꯦꯅꯤꯅ ꯉꯁꯤ ꯑꯩꯈꯣꯏ ꯁꯤꯗ ꯂꯥꯛꯄꯗꯒꯤ ꯌꯥꯝ ꯈꯪꯕ ꯉꯝꯖꯔꯦ꯫ ꯑꯗꯨꯒ ꯗꯥ ꯖꯦꯅꯤꯅ ꯀꯦꯕ ꯈꯣꯠꯄꯒꯤ ꯃꯔꯝꯁꯦ ꯑꯩꯈꯣꯏꯅ ꯐꯖꯅ ꯈꯪꯕ ꯉꯝꯖꯔꯦ꯫ ꯑꯗꯣ ꯍꯧꯖꯤꯛꯀꯤ ꯄ꯭ꯔꯦꯖꯦꯟꯠꯂꯤ ꯑꯣꯏꯅꯗꯤ ꯀꯔꯤ ꯑꯩꯈꯣꯏꯒꯤ ꯐꯤꯂꯝꯗ ꯑꯦꯟꯒꯦꯖ ꯑꯣꯏꯅ ꯂꯩꯕꯤꯔꯤꯒꯦꯕ? ꯍꯧꯖꯤꯛ ꯍꯧꯖꯤꯛ ꯑꯅꯧꯕ ꯀꯩꯅꯣꯗ ꯐꯤꯂꯝꯗ ꯑꯩꯅ ꯄ꯭ꯔꯣꯖꯦꯛ ꯇꯧꯖꯔꯤ, ꯃꯦꯀꯞ ꯇꯧꯔꯤꯕ ꯍꯥꯏꯇꯥꯔꯦꯀꯣ꯫ ꯑꯩꯅ ꯍꯧꯖꯤꯛ ꯍꯧꯖꯤꯛ ꯀꯩꯅꯣ ꯇꯧꯔꯤꯁꯤ ꯏꯆꯥꯗꯤ ꯃꯅꯤꯅꯤ ꯍꯥꯏꯁꯤ ꯔꯤꯂꯤꯁ ꯇꯧꯗꯔꯤ, ꯑꯗꯒꯤ ꯅꯤꯡꯊꯧ ꯔꯤꯂꯤꯁ ꯇꯧꯗꯔꯤ, ꯑꯗꯩ ꯅꯪꯁꯦ ꯑꯩꯒꯤ ꯀꯅꯥꯅꯣ, ꯑꯗꯒꯤ ꯑꯅꯧꯕ ꯍꯧꯖꯤꯛ ꯍꯧꯖꯤꯛꯀꯤ ꯀꯩꯅꯣꯗ ꯏꯐꯨꯠ ꯑꯅ ꯑꯃꯈꯛ ꯕꯣꯅꯤꯌꯝꯒꯤ ꯑꯅꯧꯕ ꯀꯩꯅꯣꯅꯤ, ꯁꯤꯁꯨ ꯀꯩꯅꯣ ꯇꯧꯔꯤ ꯍꯥꯏꯇꯥꯔꯦ꯫ ꯐꯤꯂꯝ ꯑꯗꯨꯝ ꯑꯍꯨꯝ ꯃꯔꯤ ꯁꯨꯃꯥꯏꯅ ꯈꯔꯗꯤ ꯀꯩꯅꯣ ꯇꯧꯔꯤ꯫ ꯑꯦꯋꯥꯔꯗꯁꯤꯡꯁꯤ ꯃꯌꯥꯝ ꯑꯃ ꯂꯧꯔꯦ ꯍꯥꯏꯕꯁꯨ ꯇꯥꯖꯔꯦ꯫ ꯍꯣꯏ꯫ ꯑꯗꯨꯅ ꯑꯩꯈꯣꯏꯒꯤ ꯑꯦꯋꯥꯔꯗꯁꯤꯡꯁꯤꯒꯤ ꯃꯇꯥꯡꯗꯅꯦ ꯄꯟꯕ ꯌꯥꯕ ꯍꯥꯏꯇꯥꯔꯦ, ꯖꯦꯅꯤ ꯈꯨꯔꯥꯏꯅ ꯍꯥꯏꯐꯦꯠꯇꯪ ꯊꯝꯕꯤꯌꯨꯅꯦ, ꯑꯦꯋꯥꯔꯗꯁꯤꯡꯁꯦ ꯀꯔꯤ ꯀꯔꯤ ꯐꯪꯂꯕꯒꯦ ꯍꯥꯏꯕꯗꯣ꯫ ꯑꯣ, ꯑꯩꯒꯤ ꯑꯦꯋꯥꯔꯗꯁꯤ ꯑꯍꯥꯟꯕꯗ ꯁ꯭ꯇꯦꯠ ꯂꯦꯚꯦꯜ ꯐꯤꯂꯝ ꯐꯦꯁꯇꯤꯚꯦꯜ ꯀꯣ, 2010ꯗ ꯑꯩ ꯀꯕꯣꯛꯂꯩ ꯍꯥꯏꯔꯤꯕ ꯐꯤꯂꯝ ꯑꯁꯤꯗ ꯕꯦꯁ ꯃꯦꯀꯞ ꯑꯦꯋꯥꯔꯗ ꯐꯪꯖꯈ꯭ꯔꯦ꯫ ꯑꯗꯨꯒ ꯑꯅꯤꯁꯨꯕꯗꯅ ꯑꯩꯈꯣꯏꯒꯤ ꯇ꯭ꯔꯤꯄꯜ ꯑꯦꯁ ꯃꯅꯤꯐꯥ ꯑꯦꯋꯥꯔꯗ ꯀꯛꯆꯤꯡꯗ ꯁꯤꯟꯖꯕꯅꯤ꯫ ꯁꯤꯁꯨ ꯌꯥꯝ ꯆꯥꯎꯅ ꯇꯧꯏ ꯍꯥꯏꯇꯥꯔꯦ꯫ ꯁꯤꯗꯁꯨ 2017ꯁꯤꯗ ꯕꯦꯁ ꯃꯦꯀꯞ ꯑꯦꯋꯥꯔꯗ ꯐꯪꯖꯈ꯭ꯔꯦ꯫ ꯁꯤ ꯈꯛꯇꯅꯦ ꯑꯩꯒꯤ ꯑꯦꯋꯥꯔꯗꯇꯤ꯫ ꯑꯇꯩ ꯑꯇꯩ ꯑꯩꯈꯣꯏ ꯑꯦꯄ꯭ꯂꯥꯏ ꯇꯧꯒꯗꯕ ꯑꯗꯨꯒꯨꯝꯕꯒꯗꯤ ꯑꯗꯨ ꯂꯩꯕꯤꯕ꯭ꯔꯥ? ꯂꯩ, ꯑꯗꯨ ꯑꯣꯏꯇꯥꯔꯁꯨ ꯐꯤꯂꯝꯁꯦ ꯀꯦꯔꯦꯛꯇꯔ ꯑꯣꯏꯕ ꯐꯤꯂꯝ ꯃꯌꯥꯝ ꯑꯃ ꯇꯧꯕ ꯗꯔꯀꯥꯔ ꯂꯩ꯫ ꯑꯗꯨꯅ ꯀꯃꯔꯁꯤꯌꯦꯜ ꯒꯨꯝꯕ ꯑꯣꯏꯔꯒꯗꯤ ꯀꯝꯄꯤꯇꯤꯁꯟꯁꯦ ꯌꯥꯎꯕ ꯑꯃꯨꯛ ꯅꯨꯡꯉꯥꯏꯇꯕ ꯍꯥꯏꯇꯥꯔꯦ꯫ ꯑꯗꯨꯒ ꯄ꯭ꯂꯥꯟꯗꯤ ꯌꯥꯝ ꯂꯩꯔꯤ꯫ ꯑꯦꯖ ꯑꯦ ꯕ꯭ꯌꯨꯇꯤꯁꯤꯌꯟ ꯑꯃ ꯑꯣꯏꯅ, ꯃꯦꯀꯞ ꯑꯥꯔꯇꯤꯁ ꯑꯃ ꯑꯣꯏꯅ ꯆꯦꯟꯒꯗꯕ ꯒꯨꯟꯁꯤꯡ ꯁꯣꯏꯗꯅ ꯂꯩꯔꯝꯒꯅꯤ꯫ ꯑꯗꯨꯅ three tips to do and three tips not to doꯁꯤꯗ ꯀꯔꯤ ꯀꯔꯤ ꯊꯝꯕꯤꯅꯤꯡꯉꯤ? ꯇꯧꯔꯣꯏꯗꯕꯁꯤꯗ ꯑꯩ ꯍꯥꯟꯅ ꯑꯍꯨꯝꯗꯣ ꯍꯥꯏꯖꯔꯒꯦ꯫ ꯇꯧꯔꯣꯏꯗꯕ ꯅꯝꯕꯔ 1, ꯑꯩꯈꯣꯏꯅ ꯁꯨꯡꯁꯥꯎ ꯁꯥꯎꯕꯤꯗꯕ꯫ ꯑꯗꯒꯤ ꯅꯝꯕꯔ 2, ꯑꯣꯏꯗꯕ ꯉꯥꯡꯕꯤꯗꯕ, ꯍꯥꯏꯕꯗꯤ ꯑꯩꯅ ꯍꯥꯏꯗꯣꯛꯈꯤꯕ ꯋꯥꯁꯤ ꯁꯦꯡ ꯁꯦꯡꯅ ꯇꯧꯕꯤꯕ꯫ ꯈꯨꯗꯝ ꯑꯣꯏꯅ ꯍꯥꯏꯕ ꯃꯇꯝꯗ, ꯑꯩꯅ ꯑꯦꯄꯣꯏꯟꯃꯦꯟ ꯑꯃ ꯂꯧꯁꯜꯂꯦ ꯂꯨꯍꯣꯡꯕꯒꯤ, ꯑꯩ ꯏꯁꯥ ꯂꯥꯛꯀꯅꯤ ꯀꯥꯏꯅ ꯃꯤꯉꯣꯟꯗ ꯊꯥꯖꯕ ꯄꯤꯈ꯭ꯔꯒ ꯑꯩꯅ ꯑꯃꯨꯛ ꯆꯠꯄꯤꯗꯕ, ꯑꯁꯣꯝꯗ ꯄꯩꯁꯥ ꯌꯥꯝ ꯇꯥꯡꯕ ꯂꯥꯛꯑꯦ ꯀꯥꯏꯅ ꯑꯃꯨꯛ ꯆꯠꯄꯗꯣ, ꯑꯗꯨꯒꯨꯝꯕ ꯊꯣꯛ ꯊꯥꯛꯀꯤ ꯊꯕꯛꯁꯤꯃ ꯇꯧꯕꯤꯗꯕ꯫ ꯅꯝꯕꯔ 3, ꯍꯨꯔꯥꯟ ꯆꯤꯟꯊꯤ ꯇꯧꯕꯤꯗꯕ꯫ ꯍꯥꯏꯗꯤ ꯃꯤ ꯑꯃꯒꯤ ꯃꯄꯣꯠ ꯃꯔꯟꯁꯤ ꯑꯩꯅ ꯍꯥꯏꯗꯅ ꯇꯥꯞ ꯇꯥꯞ ꯂꯧꯕꯤꯗꯕ꯫ ꯁꯤꯒꯤ ꯑꯍꯨꯝꯁꯤꯃꯗꯤ ꯁꯨꯡꯇꯧ ꯇꯧꯔꯣꯏꯗꯕꯅꯦꯅ ꯈꯟꯖꯩ꯫ ꯑꯗꯨꯒ ꯇꯧꯒꯗꯕ ꯍꯥꯏꯔꯒꯗꯤ ꯃꯇꯝ ꯂꯩꯕ ꯈꯤꯕꯤꯛꯇ ꯁ꯭ꯃꯥꯏꯜꯗ ꯑꯗꯨꯝ ꯂꯩꯕ, ꯍꯥꯏꯗꯤ ꯃꯤꯁꯦ ꯁꯥꯎꯒꯟꯗꯕ, ꯍꯥꯏꯗꯤ ꯁ꯭ꯃꯥꯏꯜꯗ ꯂꯩꯔꯒꯗꯤ ꯃꯤꯁꯦ ꯂꯥꯛꯅꯤꯡꯕ, ꯃꯤꯁꯤꯅ ꯍꯦꯛꯇ ꯏꯟꯇꯔꯦꯁꯇꯤꯡ ꯑꯣꯏꯗꯅ ꯑꯗꯨꯝ ꯋꯥꯔꯤ ꯁꯥꯅꯤꯡꯕꯁꯨ ꯐꯥꯎꯅꯤ꯫ ꯑꯩꯒꯤ ꯀꯩꯅꯣꯁꯦ ꯑꯗꯨꯝ ꯅꯨꯡꯉꯥꯏꯕ ꯃꯥꯟꯒꯗꯣꯏꯅꯦꯕ ꯃꯤꯅ ꯍꯦꯛ ꯌꯦꯡꯕꯗ꯫ ꯑꯗꯨꯅ ꯁ꯭ꯃꯥꯏꯜꯗ ꯂꯩꯕꯤꯕ ꯃꯇꯝ ꯂꯩꯕ ꯈꯤꯕꯤꯛꯇ꯫ ꯑꯗꯒꯤ ꯅꯝꯕꯔ 2ꯗꯅ ꯂꯝꯆꯠ ꯁꯥꯖꯠ ꯐꯖꯍꯟꯕ, ꯗꯤꯁꯤꯄ꯭ꯂꯤꯟ ꯅꯥꯏꯍꯟꯕ꯫ ꯗꯤꯁꯤꯄ꯭ꯂꯤꯟ ꯑꯁꯤ ꯌꯥꯎꯗ꯭ꯔꯒꯗꯤ ꯊꯕꯛ ꯈꯨꯗꯤꯡꯃꯛꯇ ꯐꯦꯜ ꯑꯣꯏꯒꯅꯤ꯫ ꯑꯗꯨꯅ ꯗꯤꯁꯤꯄ꯭ꯂꯤꯟ ꯑꯁꯤ ꯌꯥꯝ ꯏꯝꯄꯣꯔꯇꯦꯟ, ꯗꯤꯁꯤꯄ꯭ꯂꯤꯟ ꯑꯁꯦ꯫ ꯑꯗꯨꯅ ꯅꯝꯕꯔ 2ꯗ ꯗꯤꯁꯤꯄ꯭ꯂꯤꯟꯁꯤꯃ ꯇꯧꯕꯤꯕ꯫ ꯅꯝꯕꯔ 3ꯗꯅ ꯑꯩꯈꯣꯏ ꯏꯃꯥ ꯏꯄꯥꯕꯨ ꯏꯁꯣꯔꯒꯨꯝꯅ ꯈꯟꯕꯤꯕ꯫ ꯏꯃꯥ ꯏꯄꯥ ꯑꯁꯤ ꯑꯩꯒꯤ ꯏꯁꯣꯔꯃꯛꯅꯤ, ꯂꯥꯏꯃꯛꯅꯤ ꯈꯟꯕꯤꯔꯒ ꯌꯥꯝꯅ ꯅꯨꯡꯁꯤ ꯆꯥꯟꯅꯅ ꯂꯩꯃꯤꯟꯅꯕ, ꯌꯥꯝ ꯅꯨꯡꯁꯤꯖꯕ ꯍꯥꯏꯇꯥꯔꯦ, ꯑꯗꯨꯒꯨꯝꯕ ꯊꯥꯖꯕꯁꯦ ꯊꯝꯕꯤꯕ꯫ ꯁꯤ ꯑꯩꯅ ꯇꯧꯒꯗꯕꯁꯤꯡꯅꯤ ꯍꯥꯏꯖꯅꯤꯡꯉꯤ꯫ ꯑꯩꯈꯣꯏ ꯑꯦꯖ ꯑꯦ ꯕ꯭ꯌꯨꯇꯤꯁꯤꯌꯟ ꯑꯃꯅ ꯆꯦꯟꯒꯗꯕ ꯒꯨꯟꯁꯤꯡꯀꯣ, ꯏꯁꯥꯒꯤ ꯑꯣꯏꯕ ꯃꯣꯠ ꯊꯝꯕꯤꯔꯦ꯫ ꯑꯗꯨꯒ ꯂꯥꯁꯠꯂꯤ, ꯍꯪꯖꯅꯤꯡꯕ ꯋꯥꯍꯪ ꯑꯃꯅ, ꯑꯩꯈꯣꯏꯒꯤ ꯂꯦꯃꯦꯟ ꯍꯥꯏꯇꯥꯔꯦꯅꯦ, ꯃꯌꯥꯝ ꯑꯃ ꯂꯩꯔꯤꯕꯅꯤ꯫ ꯍꯧꯖꯤꯛꯇꯤ ꯀꯦꯕ ꯃꯧꯕꯁꯦ ꯂꯣꯏ ꯄꯥꯝꯅꯔꯦ, ꯁꯤꯝꯄꯜ, ꯍꯦꯚꯤ, ꯃꯥꯏ ꯃꯥꯏ ꯑꯄꯥꯝꯕꯗꯨꯒꯤ ꯃꯇꯨꯡ ꯏꯟꯅ꯫ ꯑꯗꯨꯅ ꯖꯦꯅꯤ ꯈꯨꯔꯥꯏꯅ ꯑꯦꯖ ꯑꯦ ꯕ꯭ꯌꯨꯇꯤꯁꯤꯌꯟ ꯑꯃ ꯑꯣꯏꯅ, ꯃꯦꯀꯞ ꯑꯥꯔꯇꯤꯁ ꯑꯃ ꯑꯣꯏꯅ, ꯏꯆꯝ ꯆꯝꯕ ꯑꯩꯈꯣꯏ ꯑꯦꯗꯚꯥꯏꯁ ꯍꯥꯏꯒꯗ꯭ꯔꯥ, ꯁꯖꯦꯁꯟꯁ ꯍꯥꯏꯒꯗ꯭ꯔꯥ, ꯀꯔꯤ ꯇꯧꯔꯒꯗꯤ ꯑꯩꯈꯣꯏꯒꯤ ꯐꯦꯁꯟ ꯁ꯭ꯇꯥꯏꯜꯁꯦ ꯏꯁꯥꯗ ꯂꯣꯏꯅꯔꯒ ꯂꯩꯒꯗꯒꯦ ꯍꯥꯏꯕꯁꯤꯗ ꯀꯔꯤ ꯇꯤꯞꯁ ꯄꯤꯕꯤꯅꯤꯡꯉꯤ? ꯁꯄꯣꯁ ꯑꯩꯅ ꯃꯤꯆꯝ ꯑꯃꯗ ꯑꯩ ꯑꯦꯖ ꯑꯦ ꯕ꯭ꯌꯨꯇꯤꯁꯤꯌꯟ ꯑꯃ ꯑꯣꯏꯅ ꯍꯥꯏꯅꯤꯡꯉꯤꯁꯤ, ꯇꯁꯦꯡꯅ ꯁꯝ ꯑꯃ ꯇꯦꯛ ꯀꯦꯌꯔ ꯂꯧꯕꯤꯕ꯫ ꯁꯝꯁꯤ ꯌꯥꯝ ꯏꯝꯄꯣꯔꯇꯦꯟꯅꯤ꯫ ꯁꯝꯁꯤ ꯐꯖꯍꯟꯕ, ꯁꯝ ꯃꯅꯥꯝ ꯇꯥꯍꯟꯕ, ꯁꯝ ꯚꯣꯂꯨꯝ ꯌꯥꯝꯍꯟꯕ꯫ ꯍꯥꯏꯗꯤ ꯁꯝ ꯀꯦꯜꯂꯒꯗꯤ ꯑꯩꯈꯣꯏꯒꯤ ꯁꯛ ꯐꯅ ꯀꯦꯔꯒꯁꯨ ꯁꯝ ꯌꯥꯎꯗ꯭ꯔꯒꯗꯤ ꯁꯛꯐꯝ ꯑꯃ ꯀꯥꯏꯅꯦꯕ꯫ ꯑꯗꯨꯅ ꯃꯇꯝ ꯂꯩꯕ ꯈꯖꯤꯛꯇ ꯅꯝꯕꯔ 1ꯗꯤ ꯁꯝꯅꯦꯕ꯫ ꯁꯝ ꯏꯝꯄꯣꯔꯇꯦꯟ꯫ ꯑꯍꯜ ꯑꯣꯏꯁꯜꯂꯛꯑꯁꯨ ꯁꯝ ꯌꯥꯝ ꯂꯩ, ꯁꯝ ꯍꯧ ꯂꯩ ꯍꯥꯏꯗꯤ ꯐꯖꯩꯗꯅ, ꯄꯣꯛ ꯍꯧꯗꯦꯒ ꯍꯥꯏꯗꯤ꯫ ꯑꯗꯨꯏꯗꯤ ꯑꯩꯈꯣꯏꯅ ꯍꯤꯌꯥꯔ ꯑꯁꯤ ꯌꯥꯝꯅ ꯇꯦꯛ ꯀꯦꯌꯔ ꯂꯧꯕꯤꯕ ꯗꯔꯀꯥꯔ ꯂꯩ꯫ ꯄꯣꯛ ꯍꯧꯔꯛꯇꯅꯕ, ꯁꯝ ꯌꯥꯝꯅꯕ, ꯑꯗꯒꯤ ꯁꯝ ꯀꯦꯟꯗꯅꯕ, ꯁꯤꯒꯨꯝꯕ ꯃꯌꯥꯝꯁꯤ ꯀꯩꯅꯣꯁꯤ ꯂꯧꯕ ꯗꯔꯀꯥꯔ ꯂꯩ, ꯏꯝꯄꯣꯔꯇꯦꯟ ꯂꯧꯕ ꯗꯔꯀꯥꯔ ꯂꯩ꯫ ꯅꯝꯕꯔ 2ꯗ ꯁ꯭ꯀꯤꯟ꯫ ꯁ꯭ꯀꯤꯟꯁꯤ ꯀꯃꯥꯏꯅ ꯐꯖꯍꯟꯒꯅꯤ, ꯁ꯭ꯀꯤꯟꯁꯤ ꯀꯃꯥꯏꯅ ꯌꯪ ꯑꯣꯏꯅ ꯂꯩꯍꯟꯒꯅꯤ, ꯁ꯭ꯀꯤꯟꯁꯤ ꯎꯔꯤꯡ ꯊꯣꯛꯂꯛꯇꯅꯕ, ꯃꯍꯤꯡ ꯀꯥꯔꯛꯇꯅꯕ, ꯁꯤꯒꯨꯝꯕ ꯀꯩꯅꯣ ꯃꯌꯥꯝꯁꯤ ꯇꯧꯕꯤꯕ ꯗꯔꯀꯥꯔ ꯂꯩ꯫ ꯇꯦꯛ ꯀꯦꯌꯔ ꯂꯧꯕꯤꯕ, ꯁ꯭ꯀꯤꯟꯁꯤ ꯌꯥꯝꯅ ꯂꯨ ꯆꯥꯟꯅ ꯊꯝꯕꯤꯕ ꯍꯥꯏꯇꯥꯔꯦꯀꯣ꯫ ꯑꯗꯨꯒ ꯅꯝꯕꯔ 3ꯗꯅ ꯑꯩꯈꯣꯏꯒꯤ ꯗ꯭ꯔꯦꯁ ꯑꯞ꯫ ꯑꯩꯅ ꯐꯅ ꯂꯥꯛ ꯑꯃ ꯀꯦꯔꯁꯨ, ꯁꯝꯅꯥ ꯐꯖꯔꯁꯨ, ꯃꯣꯇꯥꯏ ꯁꯨꯗꯥꯏꯅꯔꯗꯤ ꯃꯤꯅ ꯍꯪꯒꯣꯏ, ꯃꯤꯅ ꯗꯤꯁꯤꯄ꯭ꯂꯤꯟ ꯋꯥꯠꯀꯅꯦꯕ꯫ ꯃꯤꯅ ꯍꯦꯛ ꯌꯦꯡꯕꯗ ꯃꯣꯠꯂꯒꯗꯤ ꯃꯤꯁꯤꯅ ꯍꯪꯒꯣꯏꯗꯅ꯫ ꯑꯗꯨꯅ ꯏꯁꯥ ꯅꯥꯜꯂꯤꯈꯩ, ꯏꯁꯥ ꯏꯎ ꯗ꯭ꯔꯦꯁ ꯐꯖꯔꯤꯈꯩ ꯃꯤꯅ ꯔꯦꯁꯄꯦꯛ ꯇꯧꯕꯤ꯫ ꯑꯗꯨꯒ ꯃꯄꯥꯟ ꯂꯨꯄꯥꯟ ꯊꯣꯛꯄ ꯃꯇꯝꯗꯁꯨ ꯃꯤꯅ ꯀꯩꯅꯣ ꯇꯧꯋꯦꯕ, ꯁꯤꯡꯊꯥꯅꯒꯜꯂꯦ ꯍꯥꯏꯇꯥꯔꯦꯀꯣ꯫ ꯑꯗꯨꯅ ꯑꯔꯣꯏꯕꯗꯅ ꯗ꯭ꯔꯦꯁ ꯌꯥꯝꯅ ꯏꯝꯄꯣꯔꯇꯦꯟ ꯑꯣꯏꯍꯟꯅꯤꯡꯉꯦ꯫ ꯃꯌꯥꯝꯅꯁꯨ ꯊꯣꯏꯗꯣꯛ ꯍꯦꯟꯗꯣꯛꯅ ꯄꯥꯝꯂꯕ ꯑꯗꯨꯒꯨꯝꯂꯕ ꯃꯦꯀꯞ ꯑꯥꯔꯇꯤꯁ ꯖꯦꯅꯤ ꯈꯨꯔꯥꯏ꯫ ꯊꯣꯏꯗꯣꯛ ꯍꯦꯟꯗꯣꯛꯅ ꯖꯦꯅꯤ ꯈꯨꯔꯥꯏ ꯍꯦꯛ ꯄꯟꯕꯗ ꯈꯪꯗꯕ ꯂꯩꯇ꯭ꯔꯕꯅꯤ꯫ ꯑꯗꯨꯅ ꯖꯦꯅꯤ ꯈꯨꯔꯥꯏꯒꯤ ꯌꯨꯝꯁꯤꯗ ꯂꯥꯛꯆꯔꯒ ꯑꯩꯈꯣꯏꯒꯤ ꯇꯤꯝ ꯍꯥꯏꯇꯥꯔꯦ, ꯂꯥꯏꯐ ꯑꯦꯟ ꯁ꯭ꯇꯥꯏꯜꯒꯤ ꯊꯧꯔꯝ ꯑꯁꯤꯗ ꯁꯔꯨꯛ ꯌꯥꯕꯤꯕꯒꯤꯗꯃꯛꯇ ꯇꯣꯝ ꯇꯤꯚꯤꯒꯤ ꯃꯥꯏꯀꯩꯗꯒꯤ ꯉꯝꯈꯩ ꯂꯩꯇꯅ ꯊꯥꯒꯠꯆꯔꯤ꯫ Thank you so much for joining Life and Style. ꯉꯁꯤꯒꯤ ꯑꯣꯏꯅꯗꯤ ꯂꯥꯏꯐ ꯑꯦꯟ ꯁ꯭ꯇꯥꯏꯜ ꯃꯇꯥꯡ ꯁ꯭ꯋꯥꯏꯁꯤꯗ ꯇꯦꯟꯁꯤꯟꯖꯔꯤ꯫ ꯃꯊꯪꯒꯤ ꯑꯦꯄꯤꯁꯣꯗꯇ ꯃꯌꯥꯝꯒ ꯁꯣꯏꯗꯅ ꯑꯃꯨꯛ ꯎꯅꯖꯒꯦ꯫ Till then, keep watching Tom TV.